ꯈꯨꯠꯁꯦꯝ ꯌꯦꯡꯕꯤꯔꯤꯕ ꯏꯆꯤꯟ ꯏꯅꯥꯎ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯑꯩꯈꯣꯏꯅ ꯈꯨꯠꯁꯦꯝꯗ ꯂꯥꯏꯚ ꯑꯣꯏꯅ ꯄꯨꯖꯔꯛꯏꯕꯁꯤ Sounds of English, exclusively for Meiteilon or Meiteilon speakers ꯍꯥꯏꯖꯕꯅꯤ꯫ ꯁꯣꯔꯤ, ꯑꯍꯥꯟꯕꯃꯛꯇꯗ ꯌꯨꯝꯗ ꯑꯩꯈꯣꯏꯒꯤ ꯂꯣꯛꯗꯥꯎꯟ ꯃꯅꯨꯡꯁꯤꯗꯩꯗ ꯂꯩꯕꯤꯔꯤꯕ, ꯆꯦꯛꯁꯤꯟꯅ ꯂꯩꯕꯤꯔꯤꯕ ꯏꯆꯤꯟ ꯏꯅꯥꯎꯁꯤꯡꯒꯤꯗꯃꯛꯇ ꯉꯥꯏꯍꯥꯛꯇꯪ ꯄꯣꯊꯥꯕ ꯑꯣꯏꯔꯒꯁꯨ ꯀꯩꯒꯨꯝꯕ ꯈꯔꯗꯪ ꯈꯪꯃꯤꯟꯅꯅꯕꯒꯤ ꯁꯤꯌꯔ ꯇꯧꯖꯔꯛꯄꯅꯤ꯫ Sounds of English exclusively for Meiteilon or Meiteilon speakers ꯍꯥꯏꯅ ꯃꯃꯤꯡ ꯊꯣꯟꯖꯔꯒ ꯄꯨꯖꯔꯛꯂꯤꯕꯁꯦ ꯑꯩꯈꯣꯏ ꯃꯩꯇꯩꯂꯣꯟ ꯉꯥꯡꯕꯁꯤꯡꯒꯤ ꯋꯥꯍꯩꯁꯤꯡ ꯍꯥꯏꯕꯗ ꯀꯔꯤ ꯀꯔꯤ ꯁꯥꯎꯟꯁꯤꯡ ꯆꯨꯝꯅ ꯍꯥꯏꯒꯗꯒꯦꯅ ꯍꯥꯏꯕꯗꯨꯒꯤ ꯑꯗꯨꯗꯩꯗ ꯐꯣꯀꯁ ꯇꯧꯔꯒ ꯍꯧꯖꯔꯛꯄꯅꯤ꯫ ꯃꯁꯤꯒꯤ ꯁꯥꯎꯟꯁꯤ ꯉꯥꯡꯉꯒ ꯁꯤꯖꯤꯟꯅꯔꯀꯥꯟꯗ ꯏꯪꯂꯤꯁ ꯉꯥꯡꯕ ꯍꯩꯔꯅꯤ, ꯍꯩꯔꯣꯏ ꯍꯥꯏꯕꯒꯤ ꯀꯩꯁꯨ ꯍꯥꯏꯖꯕ ꯅꯠꯆꯗꯦ꯫ ꯑꯍꯥꯟꯕꯃꯛꯇꯗ ꯁꯥꯎꯟꯁꯤꯡꯁꯤꯗꯩꯗ ꯑꯩꯈꯣꯏꯅ ꯑꯍꯥꯟꯕꯗ ꯍꯥꯏꯖꯅꯤꯡꯕ ꯋꯥꯐꯝꯗꯤ ꯃꯩꯇꯩꯂꯣꯟꯗ ꯂꯩꯕ ꯁꯥꯎꯟ ꯑꯗꯨꯒ ꯏꯪꯂꯤꯁꯇ ꯂꯩꯇꯕ, ꯏꯪꯂꯤꯁꯇ ꯂꯩꯕ ꯃꯩꯇꯩꯂꯣꯟꯗ ꯂꯩꯇꯕ, ꯁꯤꯅ ꯃꯔꯝ ꯑꯣꯏꯔꯒ ꯍꯥꯏꯕ ꯁꯥꯎꯟꯁꯤꯡꯁꯤ ꯁꯨꯝ ꯑꯉꯥꯡ ꯑꯣꯏꯔꯤꯉꯩꯗꯒꯤ ꯃꯅꯤꯄꯨꯔꯤ ꯃꯩꯇꯩꯂꯣꯟ ꯁꯨꯝ ꯉꯥꯡꯕ ꯃꯐꯝꯗ ꯂꯩꯔꯛꯄ ꯃꯤꯁꯤꯡꯅ ꯁꯥꯎꯟꯗꯨ ꯃꯩꯇꯩꯂꯣꯟꯗ ꯂꯩꯕ ꯁꯥꯎꯟꯁꯤꯡꯗꯨꯅ ꯏꯪꯂꯤꯁꯇ ꯂꯩꯕ ꯍꯥꯏꯐꯦꯠ ꯍꯥꯏꯐꯦꯠ ꯃꯥꯟꯅꯕ ꯑꯦꯄ꯭ꯔꯣꯛꯁꯤꯃꯦꯁꯟ ꯍꯥꯏꯖꯕ ꯇꯥꯔꯦ, ꯑꯗꯨ ꯁꯥꯎꯟꯗꯨ ꯄꯨꯊꯣꯛꯑꯒ ꯏꯪꯂꯤꯁꯀꯤ ꯁꯥꯎꯟꯁꯤꯡ ꯄꯨꯊꯣꯛꯅꯕ ꯍꯣꯠꯅꯕꯁꯤꯅ ꯇꯁꯦꯡꯅ ꯇꯥꯕ ꯃꯇꯝꯗ ꯑꯆꯨꯝꯕ ꯁꯥꯎꯟꯗꯨ ꯊꯣꯛꯇꯕ ꯍꯥꯏꯖꯕ ꯇꯥꯔꯦ꯫ ꯑꯗꯨꯒꯨꯝꯕꯁꯤꯡꯗꯣ ꯈꯔꯗꯪ ꯑꯣꯏꯔꯁꯨ ꯁ꯭ꯇꯦꯞ ꯕꯥꯏ ꯁ꯭ꯇꯦꯞ ꯉꯁꯤ ꯑꯍꯥꯟꯕ ꯄꯥꯔꯠꯁꯤꯗꯩꯗ ꯁꯤꯌꯔ ꯇꯧꯅꯕ ꯍꯣꯠꯅꯖꯕꯅꯤ꯫ ꯑꯩ ꯃꯊꯪꯒꯤ ꯄꯦꯖꯁꯤꯗꯩꯗ ꯑꯩꯅ ꯄꯨꯁꯟꯖꯔꯛꯇꯣꯔꯤꯕꯁꯤ ꯑꯩꯈꯣꯏꯒꯤ ꯀꯣꯛ ꯁꯝ ꯂꯥꯏ ꯃꯤꯠ ꯃꯩꯇꯩꯂꯣꯟꯒꯤ ꯑꯜꯐꯥꯕꯦꯠ ꯍꯥꯏꯖꯕ ꯇꯥꯔꯦ, ꯃꯩꯇꯩꯂꯣꯟꯒꯤ, ꯑꯗꯨꯒꯤ ꯍꯧꯖꯔꯛꯀꯦ꯫ ꯁꯤꯒꯤ ꯄꯦꯖꯁꯤꯗꯩꯗ ꯁꯣꯝꯅ ꯎꯕꯤꯒꯗꯕꯗꯤ ꯀꯣꯛ ꯁꯝ ꯂꯥꯏ ꯃꯤꯠ ꯄꯥ ꯅꯥ ꯆꯤꯟ ꯇꯤꯜ ꯈꯧ ꯉꯧ ꯊꯧ ꯋꯥꯏ ꯌꯥꯡ ꯍꯨꯛ ꯎꯟ ꯏ ꯐꯝ ꯑꯇꯤꯌꯥ ꯒꯣꯛ ꯖꯝ ꯔꯥꯏ ꯕꯥ ꯖꯤꯜ ꯗꯤꯜ ꯘꯧ ꯙꯧ ꯚꯝ ꯍꯥꯏꯅ ꯑꯩꯈꯣꯏꯒꯤ ꯃꯩꯇꯩ ꯃꯌꯦꯛꯀꯤ ꯑꯜꯐꯥꯕꯦꯠ ꯍꯥꯏꯖꯕ ꯇꯥꯔꯦ꯫ ꯑꯗꯣ ꯃꯁꯤꯒꯤ ꯁꯥꯎꯟꯁꯤꯡꯁꯤꯅ ꯁꯤꯖꯤꯟꯅꯔꯒ ꯑꯩꯈꯣꯏ ꯃꯩꯇꯩꯂꯣꯟꯒꯤ ꯋꯥꯍꯩ ꯈꯨꯗꯤꯡꯃꯛ ꯁꯤꯒꯤ ꯁꯥꯎꯟꯁꯤꯡꯁꯤ ꯁꯤꯖꯤꯟꯅꯔꯒ ꯁꯥꯎꯟꯁꯦ ꯍꯧꯔꯛꯄꯗꯕꯨ ꯂꯩꯔꯁꯨ, ꯑꯔꯣꯏꯕꯗꯕꯨ ꯂꯩꯔꯁꯨ ꯁꯤꯖꯤꯟꯅꯕ ꯌꯥꯏ ꯍꯥꯏꯗꯅ ꯑꯩꯈꯣꯏꯒꯤ ꯃꯩꯇꯩꯒꯤ ꯃꯌꯦꯛꯁꯦ ꯂꯩꯅ ꯍꯥꯏꯖꯔꯤꯕ꯫ ꯑꯗꯣ ꯁꯤꯒꯤ ꯁꯥꯎꯟ ꯈꯨꯗꯤꯡꯃꯛꯁꯤ ꯃꯩꯇꯩꯂꯣꯟ ꯏꯅꯕ ꯁꯦꯝꯒꯦ ꯍꯥꯏꯕꯗꯤ ꯁꯤꯒꯤ ꯁꯥꯎꯟꯁꯤ ꯃꯩꯇꯩꯂꯣꯟ ꯁ꯭ꯄꯤꯀꯔꯁꯤꯡꯅ ꯈꯪꯉꯤ, ꯃꯣꯏꯒꯤ ꯍꯥꯏꯕ ꯍꯩ, ꯇꯥꯕ ꯍꯩ ꯍꯥꯏꯖꯕꯅꯤ꯫ ꯑꯗꯨꯅ ꯁꯤꯒꯤ ꯁꯥꯎꯟꯁꯤꯗꯒꯤ ꯑꯇꯣꯞꯄ ꯈꯔ, ꯀꯩꯒꯨꯝꯕ ꯏꯪꯂꯤꯁ ꯅꯠꯇ꯭ꯔꯒ ꯑꯦꯅꯤ ꯑꯇꯣꯞꯄ ꯂꯦꯡꯒ꯭ꯋꯦꯖ ꯑꯃꯗ ꯌꯥꯎꯔꯝ ꯇꯥꯔꯒꯗꯤ, ꯍꯥꯏꯕ ꯁꯥꯎꯟꯁꯤꯡꯗꯨ ꯄꯨꯊꯣꯛꯅꯕ ꯍꯣꯠꯅꯕꯗ ꯑꯩꯈꯣꯏ ꯍꯥꯏꯐꯦꯠꯇꯪ ꯃꯅꯥꯛ ꯅꯛꯄ ꯁꯥꯎꯟ ꯑꯃ ꯁꯤꯖꯤꯟꯅꯔꯒ ꯑꯆꯨꯝꯕꯗꯨ ꯄꯨꯊꯣꯛꯇꯕ ꯌꯥꯏ ꯍꯥꯏꯖꯔꯤꯕ꯫ ꯑꯗꯨꯅ ꯑꯗꯨꯒꯤ ꯃꯥꯟꯅꯕ, ꯈꯤꯇꯪ ꯃꯥꯟꯅꯕ ꯃꯅꯥꯛ ꯅꯛꯄ ꯁꯥꯎꯟꯁꯤꯡꯗꯨ ꯄꯨꯊꯣꯛꯄ ꯍꯣꯠꯅꯕꯗꯗꯤ ꯃꯁꯥꯒꯤ ꯑꯁꯦꯡꯕ ꯁꯥꯎꯟ ꯅꯠꯇꯕꯤꯅ ꯑꯁꯣꯏꯕ, ꯇꯥꯕꯗ ꯐꯖꯗꯕ, ꯍꯌꯦꯡ ꯏꯪꯂꯤꯁ ꯅꯦꯇꯤꯞ ꯁ꯭ꯄꯤꯀꯔꯁꯤꯡꯅ ꯇꯥꯕꯗ ꯈꯪꯗꯕ ꯌꯥꯎꯕ ꯍꯥꯏꯖꯔꯤꯕ꯫ ꯑꯗꯨꯁꯤꯡꯗꯨ ꯃꯊꯪ ꯃꯊꯪ ꯁꯤꯌꯔ ꯇꯧꯖꯔꯛꯀꯦ꯫ ꯑꯍꯥꯟꯕꯗ ꯂꯩꯔꯤꯁꯦ ꯑꯩꯈꯣꯏꯅ ꯄꯥꯕꯗ ꯀꯣꯛ ꯍꯥꯏꯔꯦ, ꯀꯣꯟꯁꯣꯅꯦꯟ ꯁꯥꯎꯟꯗ ꯒ ꯍꯥꯏꯔꯦ꯫ ꯑꯗꯨ ꯀꯣꯛ ꯁꯝ, ꯁꯝꯁꯤꯒꯤ ꯃꯇꯥꯡꯁꯤꯗꯅꯦ ꯑꯩꯈꯣꯏꯅ ꯍꯥꯏꯖꯅꯤꯡꯉꯤꯁꯦ꯫ ꯃꯩꯇꯩꯂꯣꯟꯗ ꯁꯝ ꯍꯥꯏꯕꯁꯦ ꯁꯥꯎꯟ ꯁꯒ ꯅꯛꯅꯕ ꯁꯥꯎꯟꯁꯦ ꯑꯃꯈꯛꯇꯅꯤ꯫ ꯑꯗꯨꯕꯨ ꯏꯪꯂꯤꯁꯇꯗꯤ ꯅꯥꯀꯟꯗ ꯂꯩꯔꯤꯕ ꯑꯦꯛꯖꯥꯝꯄꯜꯁꯦ ꯍꯥꯏꯐꯦꯠ ꯌꯦꯡꯕꯤꯌꯨ꯫ ꯁꯨꯞꯅꯒꯤ SUNꯒꯨꯝꯕ S ꯈꯛꯇꯪ ꯂꯩꯕ ꯁꯥꯎꯟ ꯑꯃ, ꯑꯗꯨꯒ SH ꯑꯣꯏꯕ, SH ꯑꯣꯏꯕ ꯁꯥꯎꯟꯁꯤꯒ S ꯈꯛꯇꯪ ꯂꯩꯕ ꯁꯥꯎꯟꯁꯤꯒ ꯃꯩꯇꯩꯂꯣꯟꯗ ꯃꯁꯤ ꯀꯩꯁꯨ ꯈꯦꯠꯅꯕ ꯂꯩꯇꯦ꯫ ꯀꯅꯥꯒꯨꯝꯕꯅ ꯁꯝ ꯍꯥꯏꯔꯝꯃꯒꯁꯨ, ꯀꯅꯥꯒꯨꯝꯕꯅ ꯁꯝ ꯍꯥꯏꯔꯒꯁꯨ ꯑꯩꯈꯣꯏꯗ ꯊꯣꯏꯗꯣꯛꯄ ꯃꯁꯤꯒꯤ ꯈꯦꯠꯅꯕ ꯈꯪꯉꯨꯕ ꯂꯩꯇꯦ꯫ ꯑꯗꯨꯕꯨ ꯏꯪꯂꯤꯁꯇꯗꯤ ꯃꯁꯤꯒꯤ ꯁꯥꯎꯟ ꯑꯅꯤꯁꯦ ꯑꯗꯨꯛꯀꯤ ꯃꯇꯤꯛ ꯈꯦꯠꯅꯩ꯫ ꯈꯦꯠꯅꯕꯁꯦ ꯀꯔꯝ ꯍꯥꯏꯅ? ꯁꯤꯒꯤ ꯈꯦꯠꯅꯕꯁꯦ ꯑꯩꯈꯣꯏꯅ ꯏꯪꯂꯤꯁꯇ S ꯏꯔꯝꯕ ꯖꯒꯥꯗ SHꯀꯤ ꯁꯥꯎꯟ ꯍꯦꯛ ꯄꯨꯊꯣꯛꯑꯕ, SH ꯏꯔꯝꯕ ꯃꯐꯝꯗ Sꯀꯤ ꯁꯥꯎꯟ ꯍꯦꯛ ꯄꯨꯊꯣꯛꯑꯕ, ꯈꯦꯠꯅꯕꯗꯨ ꯊꯝꯗ ꯇꯥꯔꯒꯗꯤ ꯌꯥꯝꯅ ꯁꯣꯏꯒꯗꯕ, ꯃꯤꯒꯤ ꯑꯁꯦꯡꯕ ꯏꯪꯂꯤꯁ ꯁ꯭ꯄꯤꯀꯔꯁꯤꯡꯅ ꯇꯥꯕꯗꯗꯤ ꯑꯗꯨꯛꯀꯤ ꯃꯇꯤꯛ ꯁꯣꯏꯕ ꯁꯥꯎꯟ ꯑꯃ ꯑꯣꯏꯒꯅꯤ꯫ ꯑꯗꯨꯅ ꯃꯁꯤꯒꯤ ꯑꯅꯤꯁꯦ ꯗꯤꯁꯇꯤꯡꯁꯟꯁꯦ ꯀꯔꯝ ꯍꯥꯏꯅ ꯇꯧꯒꯗꯒꯦ ꯍꯥꯏꯕꯗꯨ ꯑꯩꯈꯣꯏ ꯃꯩꯇꯩꯂꯣꯟ ꯁ꯭ꯄꯤꯀꯔꯅ ꯈꯪꯕ ꯑꯃ ꯃꯊꯧ ꯇꯥꯏ꯫ ꯑꯗꯣ ꯑꯍꯥꯟꯕꯗ ꯑꯩ ꯁꯨꯞꯅꯒꯤ S ꯈꯛꯇꯪꯒꯤ ꯁꯥꯎꯟꯁꯦ ꯀꯔꯝ ꯍꯥꯏꯅ ꯄꯨꯊꯣꯛꯆꯒꯦ ꯍꯥꯏꯖꯒꯦ꯫ S ꯈꯛꯇꯪꯒꯤ ꯁꯥꯎꯟꯁꯤꯗꯤ ꯀꯔꯝ ꯍꯥꯏꯅ ꯄꯨꯊꯣꯛꯀꯗꯕꯅꯣ ꯍꯥꯏ ꯀꯥꯟꯗ, ꯂꯩꯁꯤꯅ ꯑꯃꯨꯛꯇꯪ ꯑꯣꯏꯔꯕꯁꯨ ꯑꯩꯈꯣꯏꯒꯤ ꯃꯃꯥꯡꯒꯤ ꯌꯥꯒꯤ ꯃꯅꯨꯡ ꯊꯪꯕ ꯃꯇꯣꯟ, ꯌꯥ ꯃꯇꯣꯟꯁꯤꯗ ꯈꯔꯗꯪ ꯊꯦꯡꯉꯝꯕ ꯃꯊꯧ ꯇꯥꯏ꯫ ꯍꯥꯏꯗꯤ ꯁ, ꯁ ꯍꯥꯏꯖꯕ ꯇꯥꯔꯦ꯫ ꯁ, ꯁ꯫ ꯑꯗꯨꯒ ꯑꯅꯤꯁꯨꯕ SHꯀꯤ ꯁꯥꯎꯟꯁꯤꯗꯤ ꯂꯩꯁꯤꯅ ꯌꯥ ꯃꯇꯣꯟ, ꯑꯩꯈꯣꯏꯒꯤ ꯌꯥꯒꯤ ꯃꯃꯥꯡꯒꯤ ꯁꯤ ꯃꯊꯛ ꯊꯪꯕ ꯌꯥꯒꯤ ꯃꯇꯣꯟꯁꯤꯗ ꯁꯨꯡꯊꯦꯡ ꯊꯦꯡꯉꯝꯕ ꯌꯥꯗꯦ꯫ ꯑꯦꯛꯖꯥꯝꯄꯜ ꯑꯣꯏꯅ ꯍꯥꯏꯖꯒꯦ, ꯑꯍꯥꯟꯕ ꯍꯥꯏꯖꯗꯣꯏꯁꯤ Sꯅꯤ꯫ ꯁ, ꯁ꯫ ꯑꯗꯨꯒ ꯑꯅꯤꯁꯨꯕꯁꯤꯅ ꯁ, ꯁ꯫ ꯂꯩ ꯃꯇꯣꯟꯁꯤꯅ ꯌꯥꯒꯤ ꯁꯤꯒꯤ ꯌꯥꯃꯥꯡꯒꯤ ꯃꯅꯨꯡ ꯊꯪꯕ ꯁ꯭ꯋꯥꯏꯁꯤꯗ ꯁꯨꯡꯊꯦꯡ ꯊꯦꯡꯕ ꯌꯥꯗꯕꯤꯗ ꯂꯩꯁꯤ ꯀꯣꯟꯈꯠꯂꯒ ꯊꯝꯃꯒ ꯃꯅꯨꯡꯂꯣꯝꯗ ꯊꯝꯕ ꯃꯇꯨꯡꯗꯩꯗ ꯁ ꯍꯥꯏꯕꯤꯒꯗꯕ꯫ ꯑꯗꯨꯒ S ꯈꯛꯇꯪ ꯑꯣꯏꯕ ꯁꯁꯤꯅ ꯂꯩꯁꯤꯅ ꯌꯥꯒꯤ ꯃꯇꯣꯟ ꯃꯊꯛ, ꯌꯥꯃꯥꯡꯒꯤ ꯃꯇꯣꯟꯁꯤꯗꯩꯗ ꯈꯖꯤꯛꯇꯪ ꯊꯦꯡꯉꯝꯃꯒ ꯁ, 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 ꯁ ꯑꯅ ꯊꯣꯛꯀꯅꯤ꯫ ꯑꯗꯨꯅ ꯍꯥꯏꯕ ꯃꯇꯝꯗ ꯑꯩꯈꯣꯏꯅ SUN ꯁꯟ ꯍꯥꯏꯕꯒ SHUN ꯁꯟ ꯍꯥꯏꯕꯁꯤꯒ ꯆꯞ ꯃꯥꯟꯅꯅ ꯁꯥꯎꯟꯁꯤ ꯄꯨꯊꯣꯛ ꯇꯥꯔꯒꯗꯤ ꯑꯩꯈꯣꯏꯒꯤ ꯏꯪꯂꯤꯁ ꯁ꯭ꯄꯤꯀꯔꯁꯤꯡ ꯍꯥꯏꯇꯥꯔꯦ, ꯑꯩꯈꯣꯏꯅ ꯋꯥ ꯉꯥꯡꯕꯁꯤ ꯇꯥꯕꯗ ꯂꯧꯁꯟꯐꯝ ꯈꯪꯗꯕ ꯑꯃ ꯑꯗꯨꯝ ꯊꯣꯛꯑꯅꯤ꯫ ꯑꯗꯨꯅ ꯑꯩꯈꯣꯏꯒꯤ ꯑꯜꯐꯥꯕꯦꯠꯁꯤꯗ ꯀꯣꯛ, ꯁꯝ, ꯂꯥꯏ ꯍꯥꯏꯅ ꯍꯥꯏꯕꯁꯤꯗ ꯁ ꯑꯃꯈꯛꯇꯪ ꯂꯩꯕꯁꯤꯅ ꯃꯔꯝ ꯑꯣꯏꯔꯒ ꯃꯩꯇꯩꯂꯣꯟ ꯁ꯭ꯄꯤꯀꯔꯅ ꯑꯗꯨꯒ ꯁꯒ ꯁꯒꯒꯤ ꯗꯤꯁꯇꯤꯡꯁꯟꯁꯦ ꯄꯨꯊꯣꯛꯇꯗꯅ ꯃꯈꯣꯏꯒꯤ ꯁ꯭ꯄꯤꯀꯔꯁꯤꯡꯅ ꯇꯥꯕꯗ ꯌꯥꯝꯅ ꯀꯟꯐ꯭ꯌꯨꯖꯤꯡ ꯑꯣꯏꯍꯟꯕ ꯑꯃ ꯊꯣꯛꯏ꯫ ꯑꯁꯤꯒꯤ ꯗꯤꯁꯇꯤꯡꯁꯟꯁꯦ ꯑꯩꯈꯣꯏ ꯂꯣꯏꯅ ꯈꯪꯕꯤꯒꯗꯕꯅꯤ꯫ ꯑꯗꯣ ꯍꯥꯏꯔꯤꯕ ꯁꯥꯎꯟꯁꯦ ꯑꯩꯅ ꯃꯊꯛꯇ ꯑꯦꯛꯖꯥꯝꯄꯜ ꯑꯣꯏꯅ ꯊꯝꯖꯔꯤꯕꯗ SUN ꯍꯥꯏꯕꯁꯤꯅ S ꯁꯁꯤꯅ, ꯁꯤꯒꯤ ꯁꯁꯤꯅ ꯋꯥꯔꯗꯀꯤ ꯍꯧꯔꯛꯄꯗ ꯂꯩꯕꯅꯤ꯫ ꯑꯗꯨꯒ ꯃꯣꯁꯀꯨꯝꯕ ꯁꯤꯒꯨꯝꯕ ꯑꯦꯛꯖꯥꯝꯄꯜꯁꯤꯗꯅ ꯁꯁꯦ ꯑꯔꯣꯏꯕꯗ ꯂꯩꯕꯅꯤ꯫ ꯑꯗꯨꯅ ꯑꯔꯣꯏꯕꯗ ꯂꯩꯕ, ꯑꯍꯧꯕꯗ ꯂꯩꯕ ꯑꯅꯤꯃꯛꯇ ꯁꯤꯒꯤ ꯗꯤꯁꯇꯤꯡꯁꯟꯁꯦ ꯊꯝꯃꯒ ꯁꯤꯖꯤꯟꯅꯕ ꯑꯃ ꯆꯪꯉꯤ꯫ ꯑꯗꯨꯒ ꯆꯞ ꯃꯥꯟꯅꯅ SHUN ꯁꯟ ꯍꯥꯏꯕꯁꯤ ꯁꯨꯃꯥꯏꯅ ꯐ꯭ꯂꯁ ꯍꯥꯏꯕ ꯃꯇꯝꯗꯩꯗ SH ꯑꯔꯣꯏꯕꯗ ꯂꯩꯕꯁꯤꯒ S ꯑꯔꯣꯏꯕꯗ ꯂꯩꯕꯒ ꯁꯥꯎꯟ ꯆꯞ ꯃꯥꯟꯅꯅ ꯄꯨꯊꯣꯛꯑꯒꯁꯨ ꯑꯗꯨꯁꯨ ꯑꯗꯨꯝ ꯑꯔꯥꯟꯕ ꯁꯥꯎꯟ ꯑꯣꯏꯗꯣꯔꯤꯕꯅꯤ꯫ ꯃꯊꯪꯗ ꯃꯤꯠ, ꯄꯥ, ꯅꯥ, ꯁꯤꯁꯤꯃ ꯉꯥꯏꯍꯥꯛꯇꯪ ꯀꯥꯟꯊꯣꯛꯆꯔꯝꯃꯒꯦ, ꯃꯁꯤꯒꯤ ꯊꯣꯏꯗꯣꯛꯄ ꯈꯦꯠꯅꯅꯤꯡꯉꯥꯏ ꯀꯩꯁꯨ ꯂꯩꯇꯦ꯫ ꯑꯗꯨꯒ ꯆꯤꯟ, ꯇꯤꯜ, ꯈꯧ ꯍꯥꯏꯕꯁꯤꯗꯩꯗ ꯆꯤꯟ ꯍꯥꯏꯕ ꯃꯇꯝꯗ ꯂꯩꯁꯦ ꯑꯩꯈꯣꯏꯅ ꯏꯅꯕꯗꯕꯨꯗꯤ ꯁꯨꯝ CH ꯏꯅꯕ ꯌꯥꯎꯋꯦ, ꯑꯗꯨ ꯁꯤꯗ C ꯈꯛꯇꯪ ꯊꯝꯖꯔꯦ ꯗꯤꯁꯇꯤꯡꯁꯟꯗꯨ ꯂꯩꯅꯕ꯫ ꯑꯗꯨꯒ CH ꯊꯝꯕꯗ ꯑꯩꯅ ꯔꯦꯗ ꯀꯂꯔ ꯊꯝꯖꯔꯤꯁꯤ ꯀꯩꯅꯣ ꯍꯥꯏꯕꯗ ꯃꯁꯤꯃꯒꯤ ꯗꯤꯁꯇꯤꯡꯁꯟꯁꯨ ꯑꯩꯈꯣꯏꯗ ꯂꯩꯇꯦ ꯍꯥꯏꯖꯕꯅꯤ꯫ ꯑꯗꯨꯒ ꯃꯁꯤꯒꯤ ꯑꯦꯛꯖꯥꯝꯄꯜ ꯑꯃꯕꯨ ꯑꯩꯈꯣꯏꯅ ꯆꯦꯛ ꯑꯅ ꯍꯥꯏꯕ ꯃꯇꯝꯗ ꯑꯩꯈꯣꯏꯒꯤ ꯌꯨꯝꯗ ꯀꯩꯅꯣ ꯁꯥꯅꯅꯕ, ꯌꯨꯝ ꯁꯥꯅꯕꯗ ꯁꯤꯖꯤꯟꯅꯕ ꯆꯦꯛꯁꯦ, ꯁꯤꯒꯤ ꯆꯦꯛ ꯍꯥꯏꯕꯁꯤꯒ ꯑꯗꯣ ꯑꯩꯈꯣꯏꯅ ꯏꯪꯂꯤꯁꯇ CHECKꯕꯨ ꯍꯥꯏꯕ ꯑꯣꯏꯇꯥꯔꯁꯨ ꯆꯦꯛ ꯍꯥꯏꯕ ꯁꯥꯎꯟꯁꯤꯒ ꯑꯗꯨꯛꯀꯤ ꯃꯇꯤꯛ ꯈꯦꯠꯅꯩ꯫ ꯃꯁꯤ ꯑꯅꯤꯁꯦ ꯑꯩꯈꯣꯏꯅ ꯃꯥꯟꯅꯕꯣꯏ ꯑꯣꯏꯅ ꯇꯥꯏ, ꯃꯩꯇꯩꯂꯣꯟ ꯁ꯭ꯄꯤꯀꯔꯅ, ꯃꯁꯤ ꯃꯥꯟꯅꯗꯦ꯫ ꯑꯗꯨꯅ ꯑꯃꯅ ꯆꯦꯛ ꯍꯥꯏꯕꯅꯤ, ꯑꯗꯨꯒ ꯑꯃꯅ ꯆꯦꯛ ꯍꯥꯏꯕꯅꯤ꯫ ꯆꯦꯛ ꯍꯥꯏꯕꯁꯤꯗꯤ ꯀꯔꯝꯍꯥꯏꯅ ꯐꯪꯒꯗꯒꯦ ꯁꯥꯎꯟꯁꯦ ꯍꯥꯏꯖꯕ ꯃꯇꯝꯗ, ꯁꯥꯎꯟ, ꯑꯍꯥꯟꯕ ꯁꯥꯎꯟꯁꯤ, ꯀꯣꯟꯁꯣꯅꯦꯟ ꯁꯥꯎꯟ ꯑꯍꯥꯟꯕꯁꯦ ꯄꯨꯊꯣꯛꯇ꯭ꯔꯤꯉꯩ ꯃꯇꯝꯗ ꯂꯩꯁꯤꯅ ꯌꯥꯒꯤ ꯃꯊꯪꯗ ꯂꯩꯕ ꯁꯤꯒꯤ ꯉꯧꯒꯤ ꯍꯧꯔꯛꯄ ꯃꯐꯝꯁꯤꯗ ꯍꯥꯟꯅ ꯅꯝꯁꯤꯜꯂꯒ ꯊꯝꯃꯀꯥꯟꯗ ꯆꯦꯛ ꯍꯥꯏꯕꯤꯌꯨ, ꯑꯗꯨꯗ ꯇꯥꯔꯛꯑꯅꯤ꯫ ꯑꯗꯨꯒ ꯑꯍꯨꯝꯁꯨꯕꯗ ꯈꯧ꯫ ꯈꯧ ꯍꯥꯏꯕ ꯃꯇꯝꯁꯤꯗ ꯈ ꯍꯥꯏꯕ ꯁꯥꯎꯟꯁꯦ, ꯑꯩꯈꯣꯏꯅ ꯀꯩꯒꯨꯝꯕ ꯀꯥꯟꯗ ꯏꯪꯂꯤꯁꯀꯤ ꯄꯅ ꯍꯧꯕ, ꯀꯅ ꯍꯧꯕ, ꯇꯅ ꯍꯧꯕ ꯁꯥꯎꯟꯁꯤꯡꯁꯤꯒꯤ ꯏꯪꯂꯤꯁꯀꯤ ꯍꯧꯔꯛꯄꯗ ꯑꯩꯈꯣꯏꯅ ꯏꯪꯂꯤꯁꯀꯤ ꯌꯥꯝ ꯉꯥꯡꯕ ꯀꯅꯥꯒꯨꯝꯕ ꯈꯔꯅ ꯑꯩꯈꯣꯏꯒꯤ ꯍꯥꯏꯄꯔ ꯀꯔꯦꯛꯁꯟꯒꯨꯝꯕ ꯇꯧꯕ ꯃꯇꯝꯗ ꯈꯤꯡ ꯀꯥꯏꯅ ꯍꯥꯏꯕ, ꯑꯗꯒꯤ ꯊꯥꯏꯝ ꯀꯥꯏꯅ ꯍꯥꯏꯕ ꯑꯗꯨꯃꯥꯏꯅ ꯌꯥꯎꯋꯦ꯫ ꯑꯗꯨꯗ ꯑꯩꯅ ꯕ꯭ꯂꯨ ꯀꯂꯔꯅ ꯃꯥꯔꯛ ꯇꯧꯖꯔꯤꯕ ꯁꯥꯎꯟꯁꯦ, ꯃꯁꯤꯁꯤꯡ ꯈꯨꯗꯤꯡꯃꯛ ꯏꯪꯂꯤꯁ ꯁ꯭ꯄꯤꯀꯔꯁꯤꯡꯅ ꯈꯪꯕ, ꯃꯣꯏꯅ ꯇꯥꯕ ꯉꯝꯕ ꯁꯥꯎꯟ ꯑꯣꯏꯗꯦ꯫ ꯑꯗꯨꯅ ꯈ ꯍꯥꯏꯕꯁꯤꯒ ꯀꯤꯡ ꯍꯥꯏꯗꯅ ꯀꯤꯡꯒꯤ ꯀꯒꯤꯗ ꯑꯦꯁꯄꯤꯔꯦꯁꯟ ꯊꯣꯛꯄ ꯏꯪꯂꯤꯁꯀꯤ ꯁꯥꯎꯟꯁꯤꯒ ꯃꯥꯟꯅꯕ ꯂꯩꯇꯦ꯫ ꯑꯗꯨꯅ ꯌꯥꯝ ꯀꯥ ꯍꯦꯟꯅ ꯀꯒ ꯈꯒ ꯃꯥꯟꯅꯅ ꯏꯪꯂꯤꯁꯇ ꯄꯨꯊꯣꯛꯄ ꯌꯥꯔꯣꯏ꯫ ꯁꯤꯒꯤꯗꯤ ꯃꯥꯏꯅꯔ ꯄ꯭ꯔꯣꯕ꯭ꯂꯦꯝꯅꯤ꯫ ꯃꯊꯪꯗꯅ ꯉꯧ, ꯊꯧ, ꯋꯥꯏ꯫ ꯉꯧꯒꯤ ꯍꯥꯏꯔꯛꯄ ꯃꯇꯝꯁꯤꯗꯩꯗ ꯉꯥ ꯍꯥꯏꯔꯤꯕ ꯁꯥꯎꯟꯁꯦ ꯑꯩꯈꯣꯏꯅ ꯃꯅꯤꯄꯨꯔꯤꯗ ꯍꯥꯏꯔꯒ ꯉꯥ, ꯉꯥꯔꯤ ꯍꯥꯏꯕꯁꯤꯗ ꯁꯤꯖꯤꯟꯅꯩ꯫ ꯑꯗꯨꯒ ꯁꯤꯒꯤ ꯁꯥꯎꯟ, ꯉꯥ ꯍꯥꯏꯔꯤꯕ ꯀꯣꯟꯁꯣꯅꯦꯟ ꯁꯥꯎꯟꯁꯦ ꯏꯪꯂꯤꯁꯀꯤ ꯑꯣꯏꯅꯗꯤ ꯋꯥꯍꯩ ꯑꯃꯒꯤ ꯍꯧꯔꯛꯄꯗ ꯌꯥꯎꯕ ꯀꯅꯥꯃꯠꯇ ꯉꯁꯤꯐꯥꯎ ꯊꯦꯡꯅꯕꯤꯔꯝꯃꯣꯏ꯫ ꯑꯔꯣꯏꯕꯗꯗꯤ ꯂꯩ, ꯃꯔꯛꯇꯁꯨ ꯂꯩ꯫ ꯍꯥꯏꯕꯗꯤ ꯑꯦꯛꯖꯥꯝꯄꯜ ꯁꯤꯗ ꯂꯩꯔꯤꯕ ꯔꯤꯡ ꯍꯥꯏꯕꯒꯨꯝꯕ, RING, ring, ꯁꯨꯃꯥꯏꯅ ꯔꯤꯡ ꯍꯥꯏꯕꯁꯤꯗꯗꯤ NG ꯍꯥꯏꯕ ꯁꯥꯎꯟꯁꯦ ꯑꯔꯣꯏꯕꯗ ꯂꯩꯕꯅꯤ꯫ ꯑꯔꯣꯏꯕꯗ ꯂꯩꯕꯗꯗꯤ ꯊꯦꯡꯅꯕ ꯌꯥꯏ, ꯑꯗꯨꯒ ꯍꯧꯔꯛꯄꯗꯗꯤ ꯁꯨꯡꯂꯩ ꯂꯩꯔꯣꯏ꯫ ꯑꯗꯨꯅ ꯉꯥꯒ ꯍꯥꯏꯕ ꯁꯥꯎꯟꯁꯤ ꯁꯤꯁꯤꯅ ꯑꯩꯈꯣꯏꯒꯤ ꯂꯣꯟꯗ ꯂꯩꯖꯕꯅꯤ, ꯃꯤꯒꯤ ꯂꯣꯟꯗ ꯂꯩꯇꯦ꯫ ꯑꯗꯨꯅ ꯏꯪꯂꯤꯁꯇ ꯂꯩꯇꯕꯅꯤꯅ ꯁꯤꯒꯤ ꯗꯤꯐ꯭ꯔꯦꯟꯁꯁꯦ ꯑꯁꯤꯁꯤꯃ ꯈꯪꯕꯤꯔꯣ꯫ ꯑꯗꯨꯒ ꯃꯊꯪꯗ ꯌꯥꯝꯅ ꯇꯣꯏꯅ ꯁꯤꯖꯤꯟꯅꯕ, ꯑꯗꯨꯒ ꯑꯩꯈꯣꯏꯅ ꯌꯥꯝ ꯇꯣꯏꯅ ꯃꯤꯁꯇꯦꯛ ꯑꯣꯏꯕ ꯋꯥꯍꯩ ꯑꯃꯅ ꯑꯩꯈꯣꯏꯒꯤ ꯊ ꯍꯥꯏꯕꯁꯦ, ꯑꯩꯈꯣꯏꯒꯤ ꯁꯤꯖꯤꯟꯅꯔꯤꯕ ꯊ ꯍꯥꯏꯕꯁꯤꯒ ꯏꯪꯂꯤꯁꯀꯤꯗ ꯁꯤꯖꯤꯟꯅꯕꯗ thank you ꯍꯥꯏꯕ, ꯑꯗꯨꯒ ꯊꯣꯡ ꯍꯥꯏꯕ, ꯊꯣꯔꯣ ꯍꯥꯏꯕ, ꯁꯤꯁꯤꯒ ꯁꯥꯎꯟ ꯃꯥꯟꯅꯕ ꯁꯥꯎꯟ ꯅꯠꯇꯦ꯫ ꯑꯗꯨꯕꯨ ꯑꯩꯈꯣꯏꯗꯤ ꯊꯒꯤ ꯈꯣꯟꯊꯣꯛꯇ ꯊꯥꯅ ꯄꯨꯟꯁꯤꯜꯂꯒ ꯍꯥꯏꯅ ꯍꯣꯠꯅꯕꯅꯤ꯫ ꯑꯗꯨꯒ ꯊꯒ ꯊꯒ ꯑꯅꯤꯁꯤꯒꯤ ꯀꯩ ꯈꯦꯠꯅꯩ ꯍꯥꯏꯕꯗꯣ ꯑꯩ ꯑꯃꯨꯛ ꯃꯌꯥꯝꯗ ꯍꯥꯏꯖꯔꯛꯀꯦ꯫ ꯃꯁꯤ ꯌꯥꯝꯅ ꯃꯔꯨ ꯑꯣꯏꯕ ꯁꯥꯎꯟꯅꯤ, ꯇꯥꯕꯤꯌꯨ꯫ ꯑꯩꯈꯣꯏꯅ ꯊ ꯍꯥꯏꯕꯗꯅ ꯂꯩꯁꯦ ꯑꯩꯈꯣꯏꯒꯤ ꯉꯧꯕꯁꯤꯗꯩꯗ ꯍꯥꯟꯅ ꯊꯝꯃꯀꯥꯟꯗꯩꯗ ꯊ, ꯊꯅ ꯄꯨꯊꯣꯔꯛꯀꯅꯤ꯫ ꯑꯗꯨꯕꯨ ꯏꯪꯂꯤꯁꯇ ꯁꯤꯖꯤꯟꯅꯔꯤꯕꯁꯤꯗꯤ ꯃꯁꯤꯗꯤ ꯏꯟꯇꯔꯗꯦꯟꯇꯦꯜ ꯍꯥꯏꯗꯅ ꯌꯥ ꯑꯅꯤꯁꯤꯒꯤ ꯃꯔꯛꯇ ꯂꯩꯁꯦ ꯊꯝꯃꯀꯥꯟꯗ ꯊꯣꯛꯂꯛꯀꯗꯕ ꯁꯥꯎꯟꯅꯤ꯫ ꯈꯨꯗꯝ ꯑꯣꯏꯅ ꯍꯥꯏꯖꯔꯕꯗ, ꯍꯧꯖꯤꯛ ꯑꯩꯅ ꯏꯖꯔꯤꯕ ꯑꯦꯛꯖꯥꯝꯄꯜ THONGꯁꯦ, ꯂꯩꯁꯦ ꯍꯥꯟꯅ ꯑꯍꯥꯟꯕ ꯇ꯭ꯔꯥꯏ ꯇꯧꯕꯗ ꯁꯤ ꯄꯥꯛ ꯍꯦꯛꯇ ꯇꯥꯗꯕꯅꯤ꯫ ꯑꯗꯣ ꯂꯩꯁꯦ ꯊꯝꯃ ꯇ꯭ꯔꯥꯏ ꯇꯧꯕꯤꯌꯨ ꯁꯨꯃꯥꯏꯅ꯫ ꯊ, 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 ꯊꯣꯡ, ꯊꯣꯡ, ꯊꯣꯡ꯫ ꯑꯗꯨꯒ ꯃꯩꯇꯩꯂꯣꯟꯒꯤꯅ ꯊꯣꯡ ꯍꯥꯏꯕꯅꯤ꯫ ꯂꯩꯁꯤ ꯉꯧꯒꯤ ꯍꯧꯔꯛꯄ ꯁ꯭ꯋꯥꯏꯗ ꯊꯝꯃꯀꯥꯟꯗ ꯊꯣꯛꯄ ꯁꯥꯎꯟ, ꯊꯣꯡ, ꯊ꯫ ꯑꯗꯨꯒ ꯏꯪꯂꯤꯁꯀꯤ ꯍꯧꯖꯤꯛ ꯂꯩꯔꯤꯕ ꯁꯥꯎꯟꯁꯤꯅ ꯊ, ꯊ, ꯊꯣꯡ ꯍꯥꯏꯕꯅꯤ꯫ ꯑꯗꯨꯒ ꯌꯥꯝ ꯁꯝꯅ ꯍꯥꯏꯔꯀꯥꯟꯗ ꯑꯩꯈꯣꯏꯅ ꯃꯤꯉꯣꯟꯗ thank ꯌꯨꯒꯨꯝꯕꯗ ꯍꯥꯏꯕꯗ ꯁꯤꯖꯤꯟꯅꯔꯤꯁꯦ, ꯑꯩꯈꯣꯏꯅ thank you ꯑꯅ ꯑꯩꯈꯣꯏꯒꯤ ꯊꯥꯒꯤ ꯊꯣꯡꯒꯤ ꯊꯥꯒꯤꯗꯨꯒ ꯃꯥꯟꯅꯔꯒ ꯍꯥꯏ ꯀꯥꯟꯗꯩꯗ ꯁꯥꯎꯟꯁꯤ ꯆꯨꯝꯅ ꯁꯨꯡ ꯊꯣꯛꯂꯛꯇꯦꯕ꯫ ꯑꯁꯦꯡꯕ ꯁꯥꯎꯟꯗꯤ ꯂꯩꯁꯤꯅ ꯌꯥꯒꯤ ꯁꯤ ꯍꯥꯏꯅ ꯊꯝꯃ ꯈꯔ ꯊꯦꯡꯉꯀꯥꯟꯗꯩꯗ ꯊ, ꯊꯣꯡ, thank you ꯍꯥꯏꯕ ꯁꯥꯎꯟꯁꯦ, ꯁꯤꯁꯤꯃ ꯂꯩꯔꯦ꯫ ꯃꯊꯪꯗ ꯃꯔꯛꯁꯤ ꯑꯗꯨꯝ ꯀꯥꯟꯊꯣꯛꯆꯔꯝꯃꯒꯦ꯫ ꯑꯩꯅ ꯔꯦꯗ ꯀꯂꯔꯅ ꯃꯥꯔꯛ ꯇꯧꯖꯔꯤꯕ ꯀꯣꯟꯁꯣꯅꯦꯟ ꯁꯥꯎꯟꯁꯤ ꯈꯛꯇꯪ ꯐꯣꯀꯁ ꯇꯧꯖꯒꯦ꯫ ꯑꯍꯧꯕꯗꯅ PH, ꯐ, ꯑꯩꯈꯣꯏꯒꯤ ꯐꯤ ꯍꯥꯏꯕ, ꯐꯛꯂꯥꯡ ꯍꯥꯏꯕꯗꯨꯗ ꯁꯤꯖꯤꯟꯅꯕ ꯑꯩꯈꯣꯏꯒꯤ ꯐꯁꯦ, ꯁꯤꯁꯤꯒ ꯏꯪꯂꯤꯁꯀꯤ F ꯑꯣꯏꯕ ꯁꯥꯎꯟꯁꯤꯒ꯫ F red ꯀꯂꯔꯅ ꯂꯩꯔꯤꯁꯦ ꯁꯤ ꯏꯪꯂꯤꯁꯀꯤꯅꯤ, ꯃꯩꯇꯩꯂꯣꯟꯗ ꯂꯩꯇꯦ ꯍꯥꯏꯖꯕꯅꯤ, ꯅꯠꯇ꯭ꯔꯒ ꯂꯩꯇꯦ ꯍꯥꯏꯕꯗꯤ ꯑꯅꯤꯁꯤꯒꯤ ꯈꯦꯠꯅꯕ ꯑꯩꯈꯣꯏꯗ ꯀꯩꯁꯨ ꯊꯣꯏꯗꯣꯛꯅ ꯂꯩꯇꯦ ꯍꯥꯏꯕꯅꯤ꯫ ꯑꯩꯈꯣꯏꯅ ꯐꯤ ꯍꯥꯏꯔꯝꯃꯁꯨ, ꯐꯤ ꯍꯥꯏꯔꯝ ꯇꯥꯔꯁꯨ ꯑꯩꯈꯣꯏ ꯀꯩꯁꯨ ꯈꯦꯠꯅꯗꯅ ꯑꯗꯨꯝ ꯄꯣꯠ ꯑꯃꯈꯛꯇꯪꯗ ꯑꯗꯨꯝ ꯈꯪꯅꯕ ꯌꯥꯏ꯫ ꯑꯗꯨꯕꯨ ꯏꯪꯂꯤꯁꯇꯗꯤ ꯑꯩꯈꯣꯏꯅ ꯐꯤ ꯍꯥꯏꯒꯗꯕꯁꯤꯗ ꯑꯩꯈꯣꯏꯅ ꯐꯤ ꯍꯥꯏꯅ ꯇꯥꯔꯒꯗꯤ ꯃꯗꯨ ꯑꯁꯣꯏꯕ ꯂꯩ, ꯁꯥꯎꯟ ꯆꯨꯝꯗꯕ ꯁꯥꯎꯟ꯫ ꯑꯗꯨꯅ ꯃꯊꯪꯒꯤ ꯄꯤꯖꯔꯤꯕ ꯑꯦꯛꯖꯥꯝꯄꯜꯁꯤ ꯁꯤꯒꯤꯁꯤꯅꯤ꯫ PH, ꯑꯩꯈꯣꯏꯒꯤ ꯐ, ꯃꯅꯤꯄꯨꯔꯗ ꯍꯥꯏꯔꯒ ꯐꯛꯂꯥꯡꯒ ꯁꯤꯖꯤꯟꯅꯔꯤꯕ, ꯐꯛꯀ ꯁꯤꯖꯤꯟꯅꯔꯤꯕ ꯋꯥꯍꯩꯁꯤꯅ ꯏꯪꯂꯤꯁꯀꯤ ꯑꯣꯏꯅ ꯁꯤꯖꯤꯟꯅꯕꯗ Fꯁꯤꯒ ꯁꯥꯎꯟꯁꯦ ꯃꯥꯟꯅꯗꯦ ꯍꯥꯏꯖꯕꯅꯤ ꯑꯩꯅ ꯍꯥꯏꯖꯔꯤꯕꯁꯦ꯫ ꯁꯤꯗꯩꯗ ꯃꯅꯤꯄꯨꯔꯤꯗꯅ ꯐꯤ ꯍꯥꯏꯕ, ꯑꯗꯨꯒ ꯏꯪꯂꯤꯁꯇꯅ ꯐꯤ ꯍꯥꯏꯕ, ꯚꯥꯋꯦꯜꯒꯤ ꯅꯠꯇꯕꯤꯗꯩꯗ꯫ ꯑꯗꯣ ꯑꯩ ꯁꯤ ꯁꯥꯎꯟ ꯑꯅꯤꯁꯦ ꯀꯔꯝꯍꯥꯏꯅ ꯈꯦꯠꯅꯅ ꯄꯨꯊꯣꯛꯀꯗꯒꯦ ꯍꯥꯏꯕꯗꯣ ꯑꯩ ꯍꯥꯏꯖꯒꯦ꯫ ꯑꯩ ꯆꯤꯟꯕꯥꯟꯁꯦ ꯀꯔꯝꯍꯥꯏꯅ ꯊꯝꯒꯦ ꯍꯥꯏꯐꯦꯠꯇꯪ ꯌꯦꯡꯕꯤꯌꯨ꯫ ꯃꯩꯇꯩꯂꯣꯟꯒꯤ ꯐꯤꯁꯦ ꯍꯥꯏꯕ ꯃꯇꯝꯗ ꯑꯩꯒꯤ ꯆꯤꯟꯕꯥꯟ ꯑꯅꯤꯁꯦ ꯁꯨꯃꯥꯏꯅ ꯊꯦꯡꯅꯔꯒ ꯂꯩꯔꯝꯒꯅꯤ꯫ ꯐꯤ, ꯐꯤ ꯍꯥꯏꯅ ꯍꯥꯏꯅꯤ꯫ ꯑꯗꯨꯒ ꯏꯪꯂꯤꯁꯀꯤꯗ ꯍꯥꯏꯒꯦ ꯍꯥꯏꯇꯥꯔꯒꯗꯤ ꯑꯩꯒꯤ ꯌꯥꯃꯥꯡꯒꯤ ꯌꯥ ꯄꯔꯦꯡꯁꯤꯅ ꯃꯈꯥꯒꯤ ꯆꯤꯟꯕꯥꯟꯁꯤꯗꯩꯗ ꯁꯨꯃꯥꯏꯅ ꯊꯦꯡꯀꯥꯟꯗꯨꯗ ꯐꯤ, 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 fire, fine, fight, flower, four, five ꯍꯥꯏꯅ ꯐ, ꯐ, ꯌꯥꯁꯤꯒ ꯆꯤꯟꯕꯥꯟꯁꯤꯒꯤ ꯃꯔꯛꯇ ꯅꯨꯡꯁꯤꯠ ꯈꯔ ꯊꯣꯛꯂꯛꯍꯟꯕ ꯇꯥꯏ꯫ ꯐꯤ, ꯐꯤ, ꯐꯤꯅ ꯀꯥꯝꯕ ꯇꯥꯏ꯫ ꯑꯗꯨꯕꯨ ꯃꯩꯇꯩꯂꯣꯟꯒꯤ ꯑꯣꯏꯅꯗꯤ ꯆꯤꯟꯕꯥꯜ ꯑꯅꯤꯁꯦ ꯁꯨꯃꯥꯏꯅ ꯂꯩꯔꯀꯥꯟꯗ ꯐꯥꯟ, ꯐꯛꯂꯥꯡ, ꯐꯛ, ꯐꯩꯖꯣꯝ, ꯐꯃꯨꯡ, ꯐ, ꯆꯤꯟꯕꯥꯟ ꯑꯅꯤꯁꯦ ꯁꯨꯃꯥꯏꯅ ꯊꯦꯡꯅꯕ, ꯆꯤꯟꯕꯥꯟ ꯑꯅꯤ ꯊꯦꯡꯅꯕ ꯍꯥꯏꯇꯥꯔꯦ꯫ ꯑꯗꯨꯒ ꯏꯪꯂꯤꯁꯀꯤ ꯁꯥꯎꯟꯁꯤꯗꯅ ꯆꯤꯟꯕꯥꯟ ꯑꯅꯤꯁꯤ ꯊꯦꯡꯅꯕ ꯌꯥꯗꯕ, ꯃꯊꯛꯀꯤ ꯌꯥ ꯄꯔꯦꯡꯁꯤꯒ ꯃꯈꯥꯒꯤ ꯆꯤꯟꯕꯥꯟꯁꯤꯒ ꯐ, ꯐ ꯑꯗꯨꯃꯥꯏꯅ ꯄꯨꯊꯣꯛꯄ ꯁꯥꯎꯟ꯫ ꯑꯗꯨꯒ ꯃꯊꯪꯒꯤ ꯂꯥꯏꯟꯗ, ꯀꯣꯟꯁꯣꯅꯦꯟ ꯃꯊꯪꯒꯤ ꯂꯥꯏꯟꯗ ꯑꯃꯨꯛ ꯂꯥꯛꯄꯤꯌꯨ꯫ ꯁꯤꯗꯩꯗ ꯒ ꯂꯩꯔꯦ, ꯑꯗꯒꯤ ಝ ꯂꯩꯔꯦ꯫ ಝꯒ ꯍꯥꯏꯁꯦ ꯀꯩꯁꯨ ꯏꯪꯂꯤꯁ ꯁ꯭ꯄꯤꯀꯔꯅ ꯔꯤꯀꯛꯅꯥꯏꯖ ꯇꯧꯕ ꯁꯥꯎꯟ ꯅꯠꯇꯦ, ꯍꯥꯏꯕꯗꯤ ꯃꯣꯏꯒꯤ ꯂꯣꯟꯗ ꯁꯤꯖꯤꯟꯅꯕ ꯁꯥꯎꯟ ꯅꯠꯇꯦ ꯍꯥꯏꯖꯔꯤꯕ꯫ ꯑꯗꯨꯒ ꯔ ꯁꯥꯎꯟꯁꯤꯒꯤ ꯃꯇꯥꯡꯗ, ꯔ ꯁꯥꯎꯟꯁꯤꯗꯤ ꯗꯤꯁꯇꯤꯡꯁꯟ ꯀꯩꯁꯨ ꯌꯥꯝ ꯊꯣꯏꯗꯣꯛꯅ ꯂꯩꯕ ꯅꯠꯇꯦ꯫ ꯑꯗꯨꯗ ꯑꯩꯅ ꯔꯦꯗ ꯀꯂꯔꯅ R ꯑꯃ ꯏꯔꯒ ꯃꯈꯥꯗ ꯗꯣꯠ ꯑꯃ ꯅꯝꯖꯔꯤꯁꯤ ꯃꯔꯝꯁꯤ ꯀꯩꯅꯣ ꯍꯥꯏꯀꯥꯟꯗ, ꯃꯁꯤ ꯀꯩꯒꯨꯝꯕ ꯀꯥꯟꯗ ꯑꯩꯈꯣꯏꯅ ꯔꯦꯇ꯭ꯔꯣꯐ꯭ꯂꯦꯛꯁ ꯍꯥꯏꯅ ꯍꯥꯏ꯫ ꯔꯦꯇ꯭ꯔꯣꯐ꯭ꯂꯦꯛꯁ ꯍꯥꯏꯕꯁꯦ, ꯑꯅꯤꯁꯤꯒꯤ ꯈꯦꯠꯅꯕꯗꯣ ꯑꯩ ꯑꯃꯨꯛ ꯍꯥꯏꯖꯒꯦ꯫ ꯑꯗꯨꯅ ꯔ ꯏꯆꯝ ꯆꯝꯅ ꯑꯗꯨꯝ ꯑꯩꯈꯣꯏ ꯃꯅꯤꯄꯨꯔꯤꯗ ꯍꯥꯏꯕ ꯑꯗꯨꯃꯥꯏꯅ ꯑꯇꯣꯞꯄ ꯑꯩꯈꯣꯏꯒꯤ, ꯀꯩꯅꯤ, ꯔꯣ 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 ꯍꯥꯏꯕꯗꯤ ꯑꯩꯈꯣꯏꯒꯤ ꯁꯟꯒ ꯈꯥꯝꯕꯗ ꯍꯥꯏꯕ ꯑꯗꯨꯃꯥꯏꯅ ꯔꯣ ꯔꯣ ꯍꯥꯏꯒꯦꯔꯥ, ꯑꯗꯒꯤ ꯃꯥꯏꯕꯤꯅ ꯏꯁꯩ ꯁꯛꯄ ꯑꯗꯨꯃꯥꯏꯅ ꯔꯥ ꯔꯤ ꯔꯥ ꯔꯤ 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 ꯔꯥ ꯔꯥ ꯔꯥ, ꯑꯩꯈꯣꯏꯒꯤ ꯄꯦꯅꯥꯒꯤ ꯁꯥꯎꯟ ꯍꯥꯏꯕ ꯑꯗꯨꯃꯥꯏꯅ ꯍꯥꯏꯇꯥꯔꯒ ꯁꯨꯝ ꯌꯦꯡꯕꯤꯌꯨ, ꯂꯩꯗꯣ ꯀꯥꯏꯋꯥꯏ ꯂꯩꯒꯦ ꯁꯨꯝ ꯌꯦꯡꯕꯤꯌꯨ꯫ ꯔꯥ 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 ꯑꯩꯈꯣꯏꯒꯤ ꯂꯩꯁꯤꯅ ꯉꯧꯁꯤꯗ ꯈꯔ ꯈꯔ, ꯉꯧꯒꯤ ꯃꯄꯥꯟꯂꯣꯝ ꯊꯪꯕ ꯁꯔꯨꯛꯁꯤꯗ ꯈꯔ ꯈꯔ ꯇꯛ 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 ꯊꯦꯡꯉꯒ ꯔꯥ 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 ꯍꯥꯏꯔꯝꯒꯅꯤ꯫ ꯑꯗꯨꯒ ꯉꯁꯥꯏꯒꯤ ꯔꯦꯗ ꯀꯂꯔꯅ ꯑꯣꯏꯕ ꯑꯥꯔꯁꯤꯒꯤ ꯃꯈꯥꯗ ꯗꯣꯠ ꯑꯃ ꯅꯝꯃꯤꯁꯤꯒꯤ ꯑꯥꯔꯊꯁꯤꯅ ꯀꯩꯅꯣ ꯍꯥꯏꯀꯥꯟꯗ ꯑꯩꯈꯣꯏꯒꯤ ꯂꯩꯁꯦ ꯁꯨꯃꯥꯏꯅ ꯀꯣꯟꯈꯠꯂꯒ, ꯂꯩꯁꯦ ꯁꯨꯃꯥꯏꯅ ꯀꯣꯟꯈꯠꯂꯒ ꯊꯝꯃꯒ ꯔ ꯑꯝꯇ ꯍꯥꯏꯔꯒ ꯌꯦꯡꯕꯤꯌꯨꯅꯦ꯫ ꯃꯅꯨꯡꯂꯣꯝꯗ ꯍꯥꯏꯇꯥꯔꯦ꯫ ꯉꯧ ꯍꯧꯖꯤꯛ ꯃꯥꯅ ꯍꯥꯟꯅ ꯊꯦꯡꯉꯝꯕ ꯉꯧꯗꯨꯗ ꯊꯦꯡꯕ ꯅꯠꯇꯕ, ꯂꯩꯁꯦ ꯁꯨꯃꯥꯏꯅ ꯀꯣꯟꯈꯠꯂꯒ, ꯂꯩꯁꯦ ꯀꯣꯟꯈꯠꯂꯒ ꯃꯅꯨꯡꯂꯣꯝ ꯊꯝꯕ ꯍꯥꯏꯅ ꯔ, ꯔ, ꯔꯅ ꯍꯥꯏꯕ ꯅꯠꯇꯕ, ꯔ, ꯑꯗꯨꯒ ꯔꯤꯡ, ꯐꯥꯏꯌꯔ꯫ ꯍꯥꯏꯗꯤ ꯍꯦꯛ ꯏꯪꯂꯤꯁꯀꯤ ꯁꯥꯎꯟꯁꯤꯗ ꯑꯥꯔ ꯌꯥꯎꯕꯈꯩꯁꯦ ꯀꯣꯟꯈꯠꯂꯒ ꯊꯝꯃꯒ ꯁꯨꯝ ꯌꯦꯡꯕꯤꯌꯣꯕ꯫ ꯔꯣ, ꯔꯣꯁ, ꯔꯥꯏꯁ ꯑꯅ ꯍꯥꯏꯕ ꯇꯣꯉꯥꯟꯕ ꯔꯒꯤ ꯇꯣꯉꯥꯟꯕ ꯁꯥꯎꯟ ꯑꯃ ꯊꯣꯛꯂꯛꯀꯅꯤ꯫ ꯍꯥꯏꯔꯤꯕ ꯁꯥꯎꯟꯁꯤꯅ ꯍꯦꯟꯅ ꯑꯩꯈꯣꯏꯗꯗꯤ ꯐꯣꯔꯦꯟ ꯃꯥꯟꯕ ꯍꯥꯏꯇꯥꯔꯦꯅꯦ꯫ ꯌꯥꯝ ꯑꯃꯔꯣꯝꯗ ꯍꯥꯏꯔꯒ ꯃꯩꯇꯩꯂꯣꯟ ꯁꯥꯎꯟꯗꯒꯤ ꯇꯣꯉꯥꯟꯕ ꯁꯥꯎꯟ ꯑꯃ ꯊꯣꯛꯂꯛꯀꯅꯦꯕ꯫ ꯑꯗꯨꯒꯤ ꯁꯥꯎꯟꯗꯨꯅꯤ ꯑꯃꯔꯣꯝꯗ ꯌꯥꯝ ꯇꯣꯏꯅ ꯁꯤꯖꯤꯟꯅꯗꯣꯏꯁꯦ ꯏꯪꯂꯤꯁꯀꯤꯗꯩꯅ꯫ ꯑꯗꯨꯒ ꯃꯊꯪꯗꯅ ꯕꯣꯛꯁꯇ ꯁꯨꯝ ꯌꯦꯡꯕꯤꯌꯨꯅꯦ, ꯃꯨꯚ ꯇꯧꯖꯩꯁꯦ꯫ ꯁꯤꯅ ꯑꯩꯈꯣꯏꯒꯤ ꯃꯩꯇꯩꯂꯣꯟꯒꯤ ꯑꯦꯛꯖꯥꯝꯄꯜ ꯁꯤꯒꯤ ꯖꯒ ꯖꯦꯠꯀ ꯍꯥꯏꯇꯥꯔꯦ, ꯀꯅꯥꯒꯨꯝꯕꯅ ꯖꯤ ꯍꯥꯏꯕꯁꯨ ꯌꯥꯎꯏ, ꯖꯦꯠ ꯍꯥꯏꯕꯁꯨ ꯌꯥꯎꯏ, ꯇꯣꯉꯥꯟ ꯇꯣꯉꯥꯟꯕ ꯀꯟꯇ꯭ꯔꯤꯁꯤꯡꯗ꯫ ꯑꯗꯣ ꯁꯤꯁꯤꯒꯤ ꯖꯦꯒ ꯖꯦꯠꯀꯒꯤ ꯗꯤꯁꯇꯤꯡꯁꯟꯁꯦ ꯑꯩꯈꯣꯏꯗ ꯀꯩꯁꯨ ꯊꯣꯏꯗꯣꯛꯄ ꯂꯩꯇꯦ꯫ ꯀꯅꯥꯒꯨꯝꯕ ꯃꯤ ꯈꯔꯅ ꯁꯤꯡꯖꯨ ꯍꯥꯏꯅꯤ, ꯃꯤ ꯈꯔꯅ ꯁꯤꯡꯖꯨ ꯍꯥꯏꯅꯤ꯫ ꯑꯗꯣ ꯍꯥꯏꯕꯁꯤꯗꯩꯗ ꯑꯅꯤꯁꯦ ꯃꯥꯟꯅꯗꯕ ꯑꯣꯏꯇꯥꯔꯒꯁꯨ ꯑꯩꯈꯣꯏꯗ ꯇꯣꯉꯥꯟ ꯇꯣꯉꯥꯟꯕ ꯑꯣꯕꯖꯦꯛ ꯅꯠꯇꯦꯕ꯫ ꯑꯗꯨꯅ ꯍꯥꯏꯕꯗꯤ ꯑꯩꯈꯣꯏ ꯑꯅꯤꯁꯤ ꯀꯩꯅꯣ ꯈꯦꯠꯅꯕ ꯂꯩꯇꯦꯕ꯫ ꯑꯗꯣ ꯁꯨꯝꯕ ꯈꯦꯠꯅꯕ ꯂꯩꯇꯕꯁꯦ ꯏꯪꯂꯤꯁꯇꯗꯤ ꯌꯥꯝ ꯑꯩꯈꯣꯏꯒꯤ ꯇꯣꯉꯥꯟꯅ ꯈꯦꯠꯅꯔꯒ ꯂꯩꯕꯅꯤꯅ ꯃꯣꯏꯗꯤ ꯌꯥꯝ ꯀ꯭ꯂꯤꯌꯥꯔ ꯑꯣꯏꯅ ꯍꯥꯏꯕ ꯑꯃ ꯆꯪꯉꯦꯕ꯫ ꯑꯗꯩꯗ ꯖꯦꯠ ꯍꯥꯏꯕꯁꯦ ꯍꯥꯏꯕ ꯇꯥꯔꯒꯗꯤ ꯑꯩꯈꯣꯏꯅ ꯖꯟ ꯈꯔ ꯍꯦꯟꯅ ꯁꯧꯍꯟꯕ ꯑꯃ ꯆꯪꯉꯦꯕ꯫ ꯁꯥꯎꯟꯁꯦ ꯅꯨꯡꯁꯤꯠ ꯈꯔ ꯍꯦꯟꯅ ꯀꯥꯝꯊꯣꯔꯛꯑꯒ ꯖ, ꯖ, ꯖꯨ, ꯖꯤꯕ꯭ꯔꯥ, ꯖꯨ, ꯖꯤꯛꯖꯦꯛ ꯍꯥꯏ ꯑꯗꯨꯃꯥꯏꯅ ꯑꯩꯈꯣꯏ ꯖꯛꯀꯨꯝꯕ ꯑꯗꯨꯃꯥꯏꯅ ꯐꯠ ꯂꯥꯎ ꯂꯣꯏꯁꯤꯟꯕ ꯅꯠꯇꯕ ꯖ, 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 ꯑꯅ ꯈꯔ ꯍꯦꯟꯅ ꯖ, ꯑꯅ ꯁꯥꯎꯟ ꯈꯔ ꯄꯨꯊꯣꯛꯄ ꯑꯃ ꯆꯪꯉꯦꯕ꯫ ꯑꯗꯨꯗꯨꯅꯤ ꯈꯦꯠꯅꯔꯤꯁꯦ꯫ ꯑꯅꯤꯁꯤꯒꯤ ꯗꯤꯁꯇꯤꯡꯁꯟꯁꯦ ꯑꯩꯈꯣꯏ ꯍꯥꯏꯕꯗ ꯃꯇꯝ ꯄꯨꯝꯅꯃꯛꯇ ꯇꯣꯉꯥꯟ ꯇꯣꯉꯥꯟ ꯂꯩꯅꯅꯕ ꯍꯣꯠꯅꯒꯗꯕꯅꯤ꯫ ꯑꯗꯨꯒ ꯃꯊꯪꯒꯤꯁꯤꯅ ꯑꯩꯈꯣꯏꯒꯤ Dꯒꯤ ꯗꯁꯤꯒ ꯗꯅ ꯍꯥꯏꯁꯤꯒ ꯔꯦꯗ ꯀꯂꯔꯗ THꯅ ꯏꯔꯤꯁꯦ꯫ ꯑꯩꯅ THꯅ ꯏꯕꯁꯦ ꯉꯁꯥꯏ ꯃꯊꯛꯇ ꯑꯍꯥꯟꯕꯗ ꯁꯤꯗ ꯑꯃ ꯂꯩꯔꯦ꯫ ꯁꯤꯁꯤꯅ ꯊꯣꯡꯒꯨꯝꯕ, thank ꯌꯨꯒꯨꯝꯕ ꯍꯥꯏꯕꯒꯤ THꯅ, ꯁ꯭ꯄꯦꯂꯤꯡꯗꯤ THꯅ ꯏꯖ ꯇꯥꯔꯒꯁꯨ ꯁꯥꯎꯟꯗꯤ ꯊ, ꯊꯣꯡ, thank ꯌꯨꯅ ꯄꯨꯊꯣꯛꯄ꯫ ꯑꯗꯨꯒ ꯃꯈꯥꯒꯤ ꯁꯤꯒꯤ ꯗꯒꯤ ꯃꯄꯥꯗ ꯑꯩꯅ ꯆꯠꯂꯦꯅ ꯊꯝꯖꯩꯁꯤꯅ, ꯁꯤꯁꯤꯅ ꯑꯩꯈꯣꯏꯒꯤ THEN, ꯊꯦꯟꯒꯨꯝꯕ ꯍꯥꯏꯕ ꯍꯥꯏꯇꯥꯔꯦꯅꯦ꯫ ꯑꯗꯣ ꯁꯤꯗꯩꯗ ꯌꯦꯡꯕꯤꯌꯣꯕ, ꯑꯩꯈꯣꯏꯅ ꯅꯍꯥꯟꯈꯩ ꯃꯩꯇꯩꯂꯣꯟ ꯁ꯭ꯄꯤꯀꯔꯗ ꯂꯩꯕ ꯁꯥꯎꯟꯗꯤ ꯁꯨꯞꯅꯒꯤ ꯗ ꯈꯛꯇꯅꯤ꯫ ꯗ ꯍꯥꯏꯕ ꯁꯥꯎꯟꯁꯤ ꯀꯔꯝꯍꯥꯏꯅ ꯄꯨꯊꯣꯛꯀꯦ ꯍꯥꯏ ꯀꯥꯟꯗ, ꯑꯩꯈꯣꯏ ꯂꯩꯗꯨ ꯀꯔꯥꯏꯋꯥꯏꯗ ꯂꯩꯒꯦ ꯌꯦꯡꯕꯤꯌꯣꯕ꯫ ꯂꯩꯗꯨꯅ ꯑꯩꯈꯣꯏꯒꯤ ꯉꯧꯒꯤ ꯃꯄꯥꯟꯂꯣꯝ ꯊꯪꯕ ꯌꯥꯒꯤ ꯃꯈꯥꯁꯤꯗ ꯍꯥꯏꯐꯦꯠꯇꯪ ꯊꯦꯡꯉꯝꯃꯒ ꯗꯅ ꯑꯗꯨꯝ ꯍꯥꯏꯔꯝꯕꯅꯤ ꯌꯥꯝ ꯁꯝꯅ꯫ ꯑꯗꯣ ꯁꯤ ꯍꯥꯏꯕꯁꯦ, ꯁꯤꯒꯤ THENꯒꯤ ꯗꯁꯦ ꯍꯥꯏꯒꯦ ꯍꯥꯏꯇꯥꯔꯒꯗꯤ ꯃꯊꯛꯀꯤ ꯑꯗꯨꯃꯥꯏꯅ ꯂꯩꯁꯤꯅ ꯃꯊꯛꯀꯤ ꯌꯥ ꯄꯔꯦꯡꯒꯤ ꯁ꯭ꯋꯥꯏꯗ ꯊꯝꯃꯒ ꯗ, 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 then, then ꯑꯅ ꯍꯥꯏꯒꯗꯕꯅꯦꯕ꯫ ꯑꯗꯨꯒ DENꯁꯤꯅ then ꯍꯥꯏꯕ ꯌꯥꯔꯦ, ꯑꯗꯨꯒ THENꯁꯤꯅ then ꯍꯥꯏꯕ ꯇꯥꯔꯦ꯫ ꯑꯗꯨꯅ THꯅ ꯍꯧꯕ ꯑꯩꯈꯣꯏꯅ ꯗꯒꯤ ꯁꯥꯎꯟ ꯃꯥꯟꯕ ꯄꯨꯊꯣꯛꯄꯁꯤꯡꯁꯤ ꯈꯨꯗꯤꯡꯃꯛ ꯍꯥꯏꯕꯗ then, them, there, these, that, those ꯑꯅ ꯍꯥꯏꯔꯛꯇꯣꯏꯕ ꯁꯥꯎꯟ ꯃꯌꯥꯝꯁꯤ ꯂꯣꯏꯅꯃꯛ ꯆꯨꯝꯅ ꯄꯨꯊꯣꯛꯀꯦꯅ ꯍꯥꯏ ꯇꯥꯔꯒꯗꯤ ꯑꯩꯈꯣꯏꯒꯤ ꯂꯩꯁꯤ ꯃꯄꯥ ꯆꯨꯝꯅ ꯊꯝꯕ ꯑꯃ ꯆꯪꯉꯦꯕ꯫ ꯅꯠꯇ꯭ꯔꯒꯗꯤ ꯑꯩꯈꯣꯏꯅ then, those, these, that ꯑꯅ ꯍꯥꯏꯕ ꯉꯥꯛꯇꯅꯦꯕ ꯅꯍꯥꯟꯗꯩ ꯍꯥꯏꯔꯤꯁꯦ꯫ ꯑꯗꯨꯅ ꯁꯤꯒꯤ ꯑꯅꯤꯁꯤꯒꯤ ꯈꯦꯠꯅꯕꯁꯤ ꯁꯤꯁꯤꯃ ꯆꯨꯝꯅ ꯁꯤꯖꯤꯟꯅꯕꯤꯕ꯫ ꯑꯗꯨꯒ ꯃꯈꯥ ꯇꯥꯕꯗꯅ ꯑꯩꯈꯣꯏꯒꯤ ꯏꯪꯂꯤꯁꯀꯤ, ꯑꯩꯅ ꯕ꯭ꯂꯨ ꯀꯂꯔꯅ ꯃꯥꯔꯛ ꯇꯧꯖꯩꯁꯦ ꯏꯪꯂꯤꯁ ꯁ꯭ꯄꯤꯀꯔꯁꯤꯡꯁꯤꯗꯗꯤ ꯂꯩꯕ ꯁꯥꯎꯟ ꯅꯠꯇꯦꯅ ꯍꯥꯏꯖꯕꯅꯤꯀꯣ꯫ ꯑꯩꯈꯣꯏꯅ ꯃꯩꯇꯩꯂꯣꯟꯗ ꯈꯪꯉꯤꯕ ꯑꯗꯨꯃꯥꯏꯅ ꯂꯩꯕꯗ, ꯑꯗꯨꯃꯥꯏꯅ ꯑꯩꯈꯣꯏꯒꯤ GHꯅꯒ ꯏꯕꯗꯒ, ꯑꯦꯛꯖꯥꯝꯄꯜ, ꯏꯪꯂꯤꯁꯀꯤ ꯑꯦꯛꯖꯥꯝꯄꯜꯗꯒ ꯒꯣꯁ ꯀꯥꯏꯅ ꯍꯥꯏꯔꯤꯕ ꯁꯥꯎꯟꯁꯤꯗꯩꯗ ꯑꯩꯈꯣꯏꯅ ꯃꯩꯇꯩꯂꯣꯟꯒꯤ ꯘꯗꯨꯒ ꯃꯥꯟꯅꯕꯅꯤꯅ ꯘꯣꯁ ꯀꯥꯏꯅ ꯍꯥꯏꯕ ꯌꯥꯎꯋꯤ꯫ ꯘ ꯍꯥꯏꯕ ꯁꯥꯎꯟꯁꯤ ꯏꯪꯂꯤꯁꯇ ꯂꯩꯕ ꯅꯠꯇꯦ꯫ ꯑꯗꯨꯅ ꯃꯤꯒꯤꯗꯤ ꯒꯣꯁꯇ ꯑꯅ ꯍꯥꯏꯒꯗꯕꯅꯤ, ꯘꯣꯁꯇꯅ ꯑꯩꯈꯣꯏꯒꯤ ꯍꯧꯅ ꯍꯥꯏꯒꯗꯕ ꯅꯠꯇꯦ꯫ ꯑꯗꯒꯤ ꯂꯥꯁꯇ ꯑꯣꯏꯅ ꯑꯩꯈꯣꯏꯒꯤ ꯚꯝ ꯍꯥꯏꯇꯥꯔꯦ, ꯑꯩꯈꯣꯏꯗ ꯂꯩꯁꯦ ꯚꯁꯦ ꯁꯥꯎꯟꯁꯦ ꯑꯩꯈꯣꯏ ꯃꯩꯇꯩꯂꯣꯟꯗ ꯁꯤꯖꯤꯟꯅꯩꯌꯦꯅ ꯍꯥꯏꯔꯝꯃꯤꯅꯦ, ꯚꯝ ꯑꯅ꯫ ꯑꯗꯣ ꯀꯩꯒꯨꯝꯕ ꯀꯥꯟꯗ ꯑꯩꯈꯣꯏꯅ ꯏꯪꯂꯤꯁꯀꯤ ꯋꯥꯍꯩꯁꯦ ꯄꯨꯊꯣꯛꯄ ꯃꯇꯝꯗ, ꯌꯥꯝ ꯁꯝꯅ ꯏꯪꯂꯤꯁꯀꯤ ꯅꯠꯇ꯭ꯔꯁꯨ ꯑꯩꯈꯣꯏꯒꯤ ꯁꯤꯒꯤ ꯃꯤꯡꯁꯦ ꯑꯝꯇꯪ ꯄꯥꯔꯒ ꯌꯦꯡꯕꯤꯌꯨꯅꯦ꯫ ꯑꯩꯈꯣꯏꯒꯤ ꯃꯨꯏꯚꯥ, ꯃꯨꯏꯚꯥꯅ ꯍꯥꯏꯕ ꯃꯇꯝꯁꯦ ꯑꯩꯈꯣꯏꯁꯦ ꯃꯨꯏꯚꯥꯅ ꯍꯥꯏꯕ ꯃꯌꯥꯝ ꯑꯃ ꯑꯗꯨꯝ ꯇꯥꯕꯤꯔꯝꯒꯅꯤ꯫ ꯑꯗꯣ ꯁꯤꯒꯤ ꯈꯦꯠꯅꯕꯁꯤꯁꯨ ꯑꯩꯒꯤ ꯆꯤꯝꯕꯥꯜꯁꯤꯗ ꯑꯝꯇꯪ ꯌꯦꯡꯕꯤꯌꯨꯀꯣ, ꯀꯔꯝꯍꯥꯏꯅ ꯈꯦꯠꯅꯒꯦ ꯍꯥꯏꯕꯗꯣ꯫ ꯚꯥ ꯍꯥꯏꯕꯁꯤꯅ ꯑꯩꯒꯤ ꯆꯤꯝꯕꯥꯜ ꯃꯊꯛꯀ ꯃꯈꯥꯒꯒꯤ ꯆꯤꯝꯕꯥꯜ ꯑꯅꯤꯁꯦ ꯊꯦꯡꯅꯔꯒ ꯚꯥꯅ ꯄꯨꯊꯣꯔꯛꯀꯅꯦꯕ꯫ ꯃꯨꯏꯚꯥ, ꯚꯥꯅ꯫ ꯑꯗꯨꯒ ꯑꯁꯦꯡꯕ ꯀꯩꯒꯨꯝꯕ ꯚꯥ ꯍꯥꯏꯔꯛꯀꯦ ꯍꯥꯏꯇꯥꯔꯒꯗꯤ ꯁꯤꯒꯤ ꯃꯊꯛꯀꯤ ꯌꯥ ꯄꯔꯦꯡꯁꯤꯅ ꯃꯈꯥꯒꯤ ꯆꯤꯝꯕꯥꯟꯁꯤꯗꯩꯗ ꯊꯦꯡꯉꯀꯥꯟꯗꯩꯗ ꯃꯔꯛꯁꯤꯗ ꯅꯨꯡꯁꯤꯠ ꯊꯣꯛꯍꯜꯂꯒ ꯚꯥ, ꯚꯥ, ꯚꯥꯅ ꯍꯥꯏꯕꯅꯦꯕ꯫ ꯑꯗꯨꯅ ꯁꯨꯃꯥꯏꯅ ꯍꯥꯏꯔꯒ ꯑꯩꯈꯣꯏꯒꯤ ꯑꯦꯛꯖꯥꯝꯄꯜ ꯑꯣꯏꯅ ꯚꯥꯏꯔꯁ ꯍꯥꯏꯔꯛꯀꯦ ꯍꯥꯏꯇꯥꯔꯒꯁꯨ, ꯌꯥꯅ ꯌꯥꯒꯤ ꯃꯊꯛꯀꯤ ꯌꯥꯒꯤ ꯄꯔꯦꯡꯁꯤꯅ ꯃꯈꯥꯒꯤ ꯆꯤꯝꯕꯥꯟ ꯍꯥꯏꯅ ꯊꯝꯃꯒ ꯚꯥꯏꯔꯁ, ꯚꯥꯏꯔꯁ ꯍꯥꯏꯇꯥꯔꯒꯗꯤ ꯆꯨꯝꯅ ꯍꯥꯏꯔꯛꯀꯅꯤ꯫ ꯑꯗꯨ ꯀꯩꯒꯨꯝꯕ ꯑꯩꯈꯣꯏꯅ ꯆꯤꯝꯕꯥꯜ ꯑꯅꯤꯁꯦ ꯍꯦꯛ ꯊꯦꯡꯅꯈ꯭ꯔꯕ, ꯚꯥꯏꯔꯁ ꯍꯥꯏꯅ ꯑꯗꯨꯝ ꯊꯣꯛꯂꯛꯑꯅꯦꯕ꯫ ꯑꯗꯨꯒ ꯑꯦꯛꯖꯥꯝꯄꯜ ꯁꯤꯅ ꯍꯧꯔꯛꯄꯗ ꯚꯤꯅ, ꯚꯤ ꯁꯥꯎꯟꯁꯤꯅ ꯍꯧꯔꯛꯄꯗ ꯂꯩꯕꯅꯤ, ꯑꯗꯨꯒ ꯁꯤꯅ ꯑꯔꯣꯏꯕꯗ ꯂꯩꯕ ꯁꯥꯎꯟꯗꯨꯗꯤ ꯒꯤꯚꯀꯨꯝꯕ ꯍꯥꯏꯕ ꯀꯥꯟꯗꯁꯨ ꯒꯤꯚ ꯍꯥꯏꯅ ꯆꯤꯝꯕꯥꯜ ꯑꯅꯤꯁꯤ ꯊꯦꯡꯅꯔ ꯂꯣꯏꯁꯤꯟꯕ ꯌꯥꯗꯦꯕ꯫ ꯒꯤꯚ, ꯒꯤꯚ, ꯁꯤꯒꯤ ꯌꯥ ꯄꯔꯦꯡꯁꯤꯅ ꯃꯈꯥꯒꯤ ꯌꯥꯁꯤ ꯊꯦꯡꯅꯔꯀꯥꯟꯗ ꯒꯤꯚ ꯍꯥꯏꯕ ꯇꯥꯔꯦ꯫ ꯑꯗꯨꯅ ꯃꯀꯣꯛꯇꯒꯤ ꯍꯧꯔꯒ ꯑꯩ ꯑꯃꯨꯛꯀ ꯍꯟꯅ ꯔꯥꯎꯟ ꯑꯃ ꯆꯠꯆꯔꯛꯀꯦ, ꯂꯥꯁ ꯔꯥꯎꯟ ꯍꯥꯏꯖꯕ ꯇꯥꯔꯦ꯫ ꯑꯍꯥꯟꯕꯃꯛꯇꯗ ꯑꯩꯈꯣꯏꯅ ꯋꯥꯔꯤ ꯁꯥꯟꯅꯈ꯭ꯔꯤꯁꯦ ꯁꯤꯒꯤ ꯁꯒ ꯁꯒꯒꯤ ꯗꯤꯁꯇꯤꯡꯁꯟ꯫ ꯁꯗꯅ, ꯑꯦꯁꯀꯤ ꯁꯁꯤꯅ ꯂꯩꯁꯤꯅ ꯌꯥꯒꯤ ꯃꯇꯣꯟꯁꯤꯗ ꯈꯤꯇꯪ ꯊꯦꯡꯉꯝꯃꯒ ꯁ ꯍꯥꯏꯕ, ꯁꯟ꯫ ꯑꯗꯨꯒ SHꯀꯤ ꯁ ꯍꯥꯏꯕꯁꯤꯅ ꯂꯩꯁꯤꯅ ꯌꯥ ꯃꯇꯣꯟꯗ ꯊꯦꯡꯕ ꯌꯥꯗꯕ, ꯂꯩꯁꯤ ꯀꯣꯟꯈꯠꯂꯒ ꯃꯅꯨꯡꯂꯣꯝꯗ ꯊꯝꯈ꯭ꯔꯒ ꯁ, ꯁꯟ ꯍꯥꯏꯕ, ꯁꯟ ꯍꯥꯏꯕ ꯑꯃꯒ ꯁꯟ ꯍꯥꯏꯕ ꯑꯃꯒ꯫ ꯅꯦꯛꯁꯇ CH ꯁꯤꯅ ꯂꯩꯁꯤꯅ ꯑꯩꯈꯣꯏꯒꯤ ꯌꯥꯒꯤ ꯃꯅꯨꯡꯗ ꯂꯩꯕ ꯉꯧ ꯍꯧꯔꯛꯄꯁꯤꯗ ꯅꯝꯁꯤꯜꯂꯒ ꯊꯝꯃꯒ ꯆꯦꯛ, ꯆꯦꯛ ꯍꯥꯏꯕ꯫ ꯑꯩꯈꯣꯏꯅ ꯆꯦꯛ ꯍꯥꯏꯕ ꯅꯠꯇꯦꯀꯣ, ꯆꯦꯛ, ꯆꯦꯛ, ꯆꯦꯛ ꯍꯥꯏꯕ ꯑꯃ, ꯆꯦꯛ ꯍꯥꯏꯕ ꯑꯃ꯫ ꯑꯗꯨ ꯅꯦꯛꯁꯇ ꯔꯤꯡꯒꯤꯁꯤ ꯃꯁꯤ ꯀꯥꯟꯊꯣꯛꯆꯔꯝꯃꯒꯦ꯫ ꯃꯁꯤ ꯁꯤꯁꯨ ꯍꯧꯔꯛꯄꯗ ꯂꯩꯕ, ꯂꯣꯏꯔꯛꯄꯗ ꯂꯩꯕꯒꯤ ꯋꯥꯔꯤ ꯁꯥꯕꯒꯤꯅꯤ꯫ ꯑꯗꯨꯒ ꯃꯁꯤꯗ ꯍꯥꯏꯖꯔꯤꯁꯤꯗꯤ NGꯒꯤ ꯉꯥꯒꯤ ꯈꯣꯟꯊꯣꯛꯁꯤ ꯏꯪꯂꯤꯁꯇ ꯍꯧꯔꯛꯄ ꯋꯥꯍꯩꯒꯤ ꯍꯧꯔꯛꯄꯗ ꯂꯩꯇꯦ ꯍꯥꯏꯕꯅꯤ꯫ ꯑꯗꯨꯒ ꯅꯦꯛꯁꯇꯅ ꯑꯩꯈꯣꯏꯒꯤ ꯃꯩꯇꯩꯂꯣꯟꯒꯤ ꯊꯒ ꯏꯪꯂꯤꯁꯇ ꯁꯤꯖꯤꯟꯅꯔꯤꯕ ꯏꯟꯇꯔꯗꯦꯟꯇꯦꯜ ꯑꯣꯏꯕ ꯊꯣꯡ ꯍꯥꯏꯕꯁꯤꯒ, ꯃꯩꯇꯩꯂꯣꯟꯒꯤꯅ ꯂꯩꯁꯤꯅ ꯉꯧꯗ ꯊꯝꯃꯒ ꯊꯣꯡ ꯍꯥꯏꯕ, ꯑꯗꯨꯒ ꯏꯪꯂꯤꯁꯀꯤꯅ ꯂꯩꯁꯤꯅ ꯌꯥ ꯑꯅꯤꯁꯤꯒꯤ ꯃꯔꯛꯇ, ꯅꯠꯇ꯭ꯔꯒ ꯍꯥꯏꯗꯤ ꯃꯆꯥꯅ ꯌꯥ ꯃꯊꯛꯀꯤ ꯌꯥꯁꯦ ꯊꯦꯡꯉꯒ ꯊꯣꯡ ꯍꯥꯏꯕ꯫ Thank you, thyroid, thymus, thoroughly, thigh, thing, think, thank, thought ꯑꯅ ꯍꯧꯔꯛꯄꯗ ꯍꯧꯖꯤꯛ ꯁꯨꯝ ꯑꯩꯈꯣꯏꯅ ꯂꯩ ꯇꯤꯡꯊꯣꯛ ꯇꯤꯡꯊꯣꯛꯑꯒ ꯄ꯭ꯔꯦꯛꯇꯤꯁ ꯇꯧꯕꯒꯤ ꯋꯥꯅꯤ꯫ ꯑꯗꯣ ꯐꯖꯅ ꯁꯥꯎꯟꯁꯦ ꯗꯤꯁꯇꯤꯡꯁꯟ ꯐꯖꯅ ꯈꯪꯈ꯭ꯔꯕ ꯃꯇꯨꯡꯗꯗꯤ ꯑꯗꯨꯝ ꯆꯤꯝꯕꯥꯟ ꯌꯥꯝ ꯂꯩꯁꯤꯅ ꯇꯤꯡꯊꯣꯛ ꯇꯤꯡꯊꯣꯛ ꯊꯝꯗ꯭ꯔꯁꯨ ꯑꯗꯨꯝ ꯌꯥꯔꯛꯀꯅꯤ, ꯃꯌꯥꯝ ꯀꯩꯁꯨ ꯋꯥꯕꯤꯔꯨꯅꯨ꯫ ꯑꯗꯒꯤ ꯅꯦꯛꯁꯇ PH, ꯐꯒ Fꯀꯒꯤ ꯗꯤꯁꯇꯤꯡꯁꯟꯁꯦ꯫ ꯐ ꯍꯥꯏꯕꯁꯤꯗꯤ ꯑꯩꯈꯣꯏꯒꯤ ꯆꯤꯝꯕꯥꯟ ꯑꯅꯤꯁꯤ ꯍꯥꯟꯅ ꯊꯦꯡꯅꯔꯒ ꯐ, ꯐꯛꯂꯥꯡ, ꯐꯛ, ꯐꯩꯖꯣꯝ, ꯐꯩꯖꯨꯞ, ꯐꯃꯨꯡ ꯑꯅ ꯆꯤꯝꯕꯥꯟꯁꯤ ꯊꯦꯡꯅꯔ ꯊꯦꯡꯅꯔ ꯍꯥꯏꯕ꯫ ꯑꯗꯨꯒ ꯏꯪꯂꯤꯁꯀꯤꯁꯤꯅ ꯃꯊꯛꯀꯤ ꯌꯥ ꯄꯔꯦꯡꯁꯤꯅ ꯃꯈꯥꯒꯤ ꯆꯤꯝꯕꯥꯟꯁꯤ ꯊꯦꯡꯉꯒ ꯐꯥꯏꯌꯔ, ꯐꯥꯏꯟ, ꯐ꯭ꯂꯥꯋꯔ, ꯐꯥꯏꯠ, ꯐꯥꯏꯔꯤ, ꯐ꯭ꯔꯤꯗꯝ ꯑꯅ ꯍꯥꯏꯕꯗꯣ꯫ ꯑꯗꯨ ꯆꯨꯝꯅ ꯆꯨꯝꯅ ꯁꯥꯎꯟ, ꯇꯣꯉꯥꯟ ꯇꯣꯉꯥꯟꯕ ꯁꯥꯎꯟꯁꯤꯡꯁꯦ ꯍꯥꯟꯅ ꯆꯨꯝꯅ ꯆꯨꯝꯅ ꯄꯨꯊꯣꯛꯄ ꯑꯃ ꯆꯪꯉꯦ ꯍꯥꯏꯖꯔꯤꯕ꯫ ꯅꯦꯛꯁꯇ ꯔ, ꯔꯦꯇ꯭ꯔꯣꯐ꯭ꯂꯦꯛꯁ ꯔꯁꯦ ꯑꯩꯈꯣꯏ ꯃꯩꯇꯩꯂꯣꯟꯗꯅ ꯔꯥ, ꯔꯥ, ꯔꯤ, ꯔꯤ ꯑꯗꯨꯝ ꯍꯥꯏꯕ ꯌꯥꯏ꯫ ꯑꯗꯨꯒ ꯁꯤ ꯑꯗꯨꯝ ꯍꯥꯏꯕꯗ ꯏꯪꯂꯤꯁꯇ ꯀꯩꯁꯨ ꯂꯥꯟꯅꯤ ꯍꯥꯏꯖꯕꯒꯤ ꯋꯥꯐꯝ ꯅꯠꯆꯗꯦ꯫ ꯑꯗꯨ ꯍꯦꯟꯅ ꯐꯣꯔꯦꯟ ꯃꯥꯜꯍꯟꯒꯦ ꯍꯥꯏꯇꯥꯔꯒꯗꯤ ꯔꯥꯎꯟ, ꯂꯩꯁꯤ ꯃꯅꯨꯡ ꯂꯣꯝꯗ ꯀꯣꯟꯈꯠꯂꯒ ꯊꯝꯃꯒ ꯑꯩꯈꯣꯏꯒꯤ ꯉꯧꯗ ꯊꯦꯡꯍꯟꯗꯕꯤꯗ ꯍꯥꯟꯅ ꯂꯩꯁꯤ ꯍꯥꯟꯅ ꯀꯣꯟꯈꯠꯂꯒ, ꯉꯧꯁꯤ ꯁꯨꯃꯥꯏꯅ ꯀꯣꯟꯈꯠꯂꯒ ꯊꯝꯃꯒ ꯉꯧꯗ ꯊꯦꯡꯍꯟꯗꯕꯤꯗ ꯍꯥꯏꯇꯥꯔꯦꯅꯦ꯫ ꯔꯥꯎꯟ, ꯔꯥꯎꯟ, ꯔꯥꯏꯠ, ꯔꯣꯗ ꯑꯅ ꯍꯥꯏꯕ ꯇ꯭ꯔꯥꯏ ꯇꯧꯕꯤꯌꯨ꯫ ꯑꯗꯒꯤ ꯃꯊꯪꯗ ꯁꯤꯒꯤ zoo, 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 ꯑꯗꯨꯒ ꯖ, ꯖꯛ, ꯖꯤꯕ꯭ꯔꯥ, ꯖꯛ, ꯖꯤꯕ꯭ꯔꯥ ꯀꯥꯏꯅ ꯍꯥꯏꯕ ꯁꯤꯒꯤ ꯗꯤꯁꯇꯤꯡꯁꯟꯁꯦ ꯄꯨꯊꯣꯛꯅꯕ ꯍꯣꯠꯅꯕꯤꯕ꯫ ꯅꯦꯛꯁꯇ ꯗ, Dꯅ ꯍꯧꯕ ꯗ, ꯂꯩꯁꯤꯅ ꯉꯧꯗ ꯊꯦꯡꯕꯗꯨꯗꯒꯤ ꯇꯣꯛꯊꯣꯛꯑꯒ ꯏꯪꯂꯤꯁꯀꯤ THꯅ ꯍꯧꯕ ꯗꯁꯦ ꯄꯨꯊꯣꯛꯀꯦ ꯍꯥꯏꯇꯥꯔꯗꯤ ꯂꯩꯁꯤꯅ ꯃꯊꯛꯀꯤ ꯌꯥꯁꯤꯗ ꯍꯥꯏꯅ ꯊꯝꯃꯒ ꯍꯧꯕꯤꯌꯨ ꯇ꯭ꯔꯥꯏ ꯇꯧꯕꯗ꯫ Then, the, the, those, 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 these, that, them, there, ꯗꯣꯁ꯫ ꯇ꯭ꯔꯥꯏ ꯇꯧꯕꯤꯌꯨ꯫ ꯂꯥꯁ ꯑꯣꯏꯅ ꯚꯥ ꯍꯥꯏꯕꯅ ꯆꯤꯝꯕꯥꯟ ꯑꯅꯤꯗ ꯊꯦꯡꯅꯔꯒ ꯍꯥꯏꯕ ꯅꯠꯇꯕ, ꯃꯈꯥꯒꯤ ꯆꯤꯝꯕꯥꯟꯁꯤꯗ ꯃꯊꯛꯀꯤ ꯌꯥ ꯄꯔꯦꯡꯁꯤꯅ ꯍꯥꯏꯅ ꯊꯝꯃꯒ virus, V, give, vine, value, Venus ꯑꯅ ꯍꯥꯏꯅ V, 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 ꯚꯥ, ꯚꯥ, ꯚꯥ꯫ ꯁꯤꯁꯤꯃ ꯑꯗꯨꯝ ꯃꯊꯪ ꯃꯊꯪ ꯇ꯭ꯔꯥꯏ ꯇꯧꯕꯤꯔꯣ꯫ ꯁꯥꯎꯟ ꯄꯨꯊꯣꯛꯄ ꯍꯩꯕꯗ ꯅꯠꯇꯅ ꯁꯤꯒꯤ ꯁꯥꯎꯟꯁꯦ ꯃꯤ ꯑꯃꯅ ꯍꯥꯏꯔꯛꯄ ꯃꯇꯝꯗ ꯗꯤꯁꯇꯤꯡꯁꯟꯗꯣ ꯇꯥꯕꯗ, "ꯑꯦ, ꯃꯥꯅ ꯍꯥꯏꯁꯤꯗꯤ ꯚꯥ ꯍꯥꯏꯔꯛꯏꯅꯤ, ꯃꯥꯅ ꯍꯥꯏꯁꯤꯗꯤ ꯚꯥ ꯍꯥꯏꯔꯛꯏꯅꯤ" ꯑꯅ ꯍꯥꯏꯕꯅꯆꯤꯡꯕ ꯑꯗꯨꯒꯤ ꯗꯤꯁꯇꯤꯡꯁꯟꯗꯣ ꯇꯥꯕ ꯍꯩꯔꯀꯥꯟꯗꯩꯗ, ꯄꯨꯊꯣꯛꯄ ꯑꯅꯤꯃꯛ ꯍꯩꯔꯀꯥꯟꯗꯩꯗ ꯁꯥꯎꯟꯒꯤ ꯗꯤꯁꯇꯤꯡꯁꯟꯗꯣ ꯈꯪꯕꯤꯒꯗꯕꯅꯤ꯫ ꯑꯗꯨꯅ ꯄ꯭ꯔꯦꯛꯇꯤꯁ ꯇꯧꯕꯤꯌꯨ, ꯇꯣꯏꯅ ꯇꯣꯏꯅ ꯇꯥꯕꯤꯌꯨ, ꯑꯗꯨꯒ ꯁꯤꯒꯤ ꯇꯣꯉꯥꯟꯕ ꯁꯥꯎꯟ ꯑꯃ ꯂꯥꯛꯀꯅꯤ꯫ ꯑꯗꯣ ꯍꯧꯖꯤꯛ ꯑꯩꯅ ꯔꯥꯎꯟ ꯑꯃ ꯆꯠꯆꯈ꯭ꯔꯤꯁꯤꯅ, ꯁꯤꯅ ꯀꯣꯟꯁꯣꯅꯦꯟ ꯁꯥꯎꯟꯒꯤꯅꯤ, ꯏꯪꯂꯤꯁꯀꯤ ꯀꯣꯟꯁꯣꯅꯦꯟ ꯁꯥꯎꯟꯒꯤ꯫ ꯑꯗꯨꯒ ꯚꯥꯋꯦꯜ ꯁꯥꯎꯟꯗꯒꯤ ꯑꯩ ꯑꯃꯈꯛꯇꯪ ꯈꯟꯀꯠꯂꯒ ꯃꯌꯥꯝꯗ ꯑꯩ ꯗꯤꯁꯀꯁ ꯇꯧꯖꯒꯦ꯫ ꯅꯦꯛꯁ ꯄꯦꯖꯇ ꯑꯩꯈꯣꯏꯅ ꯚꯥꯋꯦꯜ ꯁꯥꯎꯟ ꯑꯃ ꯁꯤꯗꯩꯗ ꯂꯩꯔꯦ꯫ ꯑ, ꯑꯦ, ꯏ, ꯑꯣ, ꯎ ꯍꯥꯏꯔꯦ꯫ ꯁꯤꯁꯦ ꯀꯅꯥꯒꯨꯝꯕ ꯈꯔꯅ ꯚꯥꯋꯦꯜ ꯍꯥꯏꯌꯨ ꯍꯥꯏꯔꯒ A, E, I, O, ꯎꯅ ꯍꯥꯏꯕ ꯌꯥꯎꯏ꯫ ꯑꯗꯨ ꯑꯗꯨꯃꯥꯏꯅ ꯍꯥꯏꯒꯗꯕ ꯅꯠꯇꯦ꯫ ꯁꯥꯎꯟꯒꯤ ꯑꯣꯏꯅꯗꯤ ꯚꯥꯋꯦꯜ ꯁꯥꯎꯟ ꯍꯥꯏꯒꯗꯗꯤ ꯑ, ꯑꯦ, ꯏ, ꯑꯣ, ꯎ ꯍꯥꯏꯔꯦꯀꯣ꯫ ꯁꯤꯒꯤ ꯁꯥꯎꯟꯁꯦ ꯑꯩꯈꯣꯏ ꯂꯣꯏ ꯈꯪꯉꯦ꯫ ꯑꯩꯅ ꯂꯥꯁꯇ ꯀꯣꯏꯁꯟ ꯃꯥꯔꯛ ꯊꯝꯃꯒ ꯑꯃꯈꯛꯇꯪ ꯊꯝꯖꯩ꯫ ꯑꯗꯨꯒ ꯁꯤꯒꯤ ꯁꯥꯎꯟꯁꯤꯅꯤ ꯀꯔꯤꯒꯨꯝꯕ ꯀꯥꯟꯗ ꯃꯁꯤ ꯗꯤꯛꯁꯅꯔꯤꯗ ꯊꯦꯡꯅꯔꯀꯥꯟꯗ ꯁꯤ ꯃꯊꯪ ꯉꯥꯛ ꯑꯣꯟꯊꯣꯛꯑꯒ ꯏꯕ ꯃꯥꯟꯕ, ꯑꯩꯈꯣꯏꯒꯤ ꯄ꯭ꯔꯅꯟꯁꯤꯌꯦꯁꯟ ꯏꯀꯥꯟꯗ ꯁꯤ ꯃꯊꯪ ꯉꯥꯛ ꯑꯣꯟꯊꯣꯛꯑꯒ ꯏꯕꯒꯨꯝꯕ ꯃꯥꯟꯕ ꯑꯃ ꯍꯥꯏꯐꯦꯠ ꯊꯦꯡꯅꯕꯤꯔꯝꯒꯅꯤ꯫ ꯑꯦꯛꯖꯥꯝꯄꯜ ꯑꯣꯏꯅ ꯍꯥꯏ ꯀꯥꯟꯗ ꯑꯩꯈꯣꯏꯒꯤ "It is very hot today. Oh my God" ꯀꯥꯏꯗꯣ, ꯑꯗꯨꯗ ꯑꯩꯈꯣꯏ "Oh my God", ꯑꯗꯒꯤ "It is very hot today" ꯑꯗ ꯍꯥꯏꯕꯗꯤ ꯀꯩꯁꯨ ꯇꯥꯔꯝꯃꯣꯏ ꯍꯥꯏꯖꯔꯤꯕ꯫ ꯑꯗꯨꯅ ꯍꯣꯠ ꯍꯥꯏꯕꯗꯨꯒ ꯀꯩꯅꯣ, ꯀꯔꯝ ꯀꯥꯟꯗ ꯑꯩꯈꯣꯏꯅ ꯀꯟꯐ꯭ꯌꯨꯁ ꯆꯠꯂꯤ ꯍꯥꯏ ꯀꯥꯟꯗ ꯁꯤꯒꯤ ꯁꯥꯎꯟꯁꯤꯒ ꯁꯤꯒꯤ ꯑꯣꯁꯤꯒ ꯁꯤꯒꯤ ꯁꯥꯎꯟ ꯑꯅꯤꯁꯤꯗꯩꯗ ꯑꯩꯈꯣꯏꯗ ꯀꯟꯐ꯭ꯌꯨꯁ ꯆꯠꯄ ꯑꯃ ꯂꯩ꯫ ꯃꯔꯝꯗꯤ ꯑꯩꯈꯣꯏꯗ ꯁꯤꯒꯤ ꯁꯥꯎꯟꯁꯤꯒꯤ ꯗꯤꯁꯇꯤꯡꯁꯟ ꯂꯩꯇꯦꯕ꯫ ꯑꯗꯣ ꯁꯤꯒꯤ ꯁꯥꯎꯟ ꯑꯃꯁꯦ ꯀꯔꯝꯍꯥꯏꯅ ꯇꯧꯗꯅ ꯄꯨꯊꯣꯛꯁꯤꯒꯦꯅ ꯍꯥꯏ ꯇꯥꯔꯒꯗꯤ, ꯑꯩ ꯆꯤꯝꯕꯥꯟꯗ ꯃꯨꯟꯅ ꯌꯦꯡꯕꯤꯌꯨꯀꯣ ꯃꯌꯥꯝ꯫ ꯑꯣ ꯍꯥꯏ ꯀꯥꯟꯗ ꯆꯤꯝꯕꯥꯟꯁꯤ ꯀꯔꯝꯕ ꯁꯦꯞꯇ ꯂꯩꯒꯦ ꯌꯦꯡꯕꯤꯌꯨ꯫ ꯑꯣ, ꯑꯣ, ꯁꯤ ꯔꯥꯎꯟ ꯂꯩꯗꯅꯀꯣ꯫ ꯑꯗꯨꯒ ꯑꯇꯣꯞꯄ ꯁꯥꯎꯟ ꯑꯃꯁꯦ ꯄꯨꯊꯣꯛꯀꯦꯅ ꯍꯥꯏꯕꯤ ꯇꯥꯔꯒꯗꯤ, ꯆꯤꯝꯕꯥꯟꯁꯦ ꯁꯨꯃꯥꯏꯅ ꯔꯥꯎꯟ ꯑꯣꯏꯔꯛꯇꯣꯏꯕꯗ ꯁꯨꯃꯥꯏꯅ ꯄꯥꯛꯅ ꯑꯗꯨꯝ ꯊꯝꯃꯒꯅꯦ ꯑꯣ ꯑꯝꯇ ꯍꯥꯏ ꯇ꯭ꯔꯥꯏ ꯇꯧꯕꯤꯌꯨꯅꯦ꯫ ꯆꯤꯝꯕꯥꯟꯁꯤꯅ ꯔꯥꯎꯟ ꯊꯝꯗꯕꯤꯗ ꯁꯨꯃꯥꯏꯅ ꯄꯥꯛꯅ ꯑꯗꯨꯝ ꯊꯝꯕꯤꯔꯦꯗꯅ, ꯑꯗꯨꯗꯨꯒ ꯑꯣ, ꯑꯣ, ꯑꯣꯗꯤ ꯍꯥꯏꯕ, ꯑꯗꯣ ꯑꯣꯗꯨ ꯍꯥꯏꯅ ꯆꯤꯝꯕꯥꯟꯁꯦ ꯔꯥꯎꯟ ꯑꯣꯏꯍꯟꯗꯕ꯫ ꯑꯣ, ꯑꯗꯒꯤ ꯍꯣꯠ ꯍꯥꯏꯕ ꯅꯠꯇꯕ, ꯍꯣꯠ, ꯒꯣꯠ, ꯑꯣ, ꯑꯣ, ꯑꯣ ꯍꯥꯏꯕꯗꯨꯗꯤ ꯆꯤꯝꯕꯥꯟꯁꯦ ꯔꯥꯎꯟ ꯑꯣꯏꯍꯟꯗꯕ꯫ ꯁꯤꯒꯤ ꯄ꯭ꯔꯦꯛꯇꯤꯁꯁꯦ ꯇꯧꯔꯒ ꯁꯤꯒꯤ ꯗꯤꯁꯇꯤꯡꯁꯟꯁꯦ ꯂꯩ ꯇꯥꯔꯒꯗꯤ ꯑꯩꯈꯣꯏꯅ ꯇꯣꯏꯅ ꯀꯟꯐ꯭ꯌꯨꯁ ꯆꯠꯂꯤꯕ ꯚꯥꯋꯦꯜ ꯁꯥꯎꯟ ꯑꯣ, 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 ꯑꯣ ꯍꯥꯏꯕꯒꯤ ꯁꯥꯎꯟꯁꯤꯃ ꯗꯤꯁꯇꯤꯡꯁꯟ ꯈꯪꯕꯤꯔꯅꯤ꯫ ꯑꯗꯨꯒ ꯉꯁꯥꯏꯒꯤ ꯀꯣꯟꯁꯣꯅꯦꯟ ꯁꯥꯎꯟ ꯃꯌꯥꯝ ꯑꯃꯒ ꯁ ꯍꯥꯏꯕꯒ ꯁ ꯍꯥꯏꯕꯒ ꯈꯦꯠꯅꯕ, ꯑꯗꯨꯒ ꯉꯁꯥꯏꯒꯤ ꯊꯣꯡ ꯍꯥꯏꯕꯒ ꯊꯣꯡ ꯍꯥꯏꯕꯒ ꯈꯦꯠꯅꯕ, ꯐꯛꯂꯥꯡꯒꯤ ꯐꯁꯤꯒ ꯐꯁꯤꯒ ꯈꯦꯠꯅꯕ, ꯃꯊꯪꯗ ꯔ ꯍꯥꯏꯕꯒ ꯔꯒ ꯈꯦꯠꯅꯕ, ꯖꯛ ꯍꯥꯏꯕꯁꯤꯒ ꯖꯒ ꯈꯦꯠꯅꯕ, ꯗ ꯍꯥꯏꯕꯁꯤꯒ ꯗꯒ ꯈꯦꯠꯅꯕ, ꯚ ꯍꯥꯏꯕꯁꯤꯒ ꯚ ꯍꯥꯏꯕ ꯈꯦꯠꯅꯕ, ꯚꯥꯋꯦꯜ ꯁꯥꯎꯟꯗꯅ ꯑꯣ ꯍꯥꯏꯕꯗꯨꯗꯩꯗ ꯑꯣ ꯍꯥꯏꯕꯒꯤ ꯁꯥꯎꯟꯁꯤ ꯍꯩ ꯇꯥꯔꯒꯗꯤ, ꯁꯤꯒꯤ ꯁꯥꯎꯟꯁꯤꯒꯤ ꯃꯐꯝ ꯆꯥꯅ ꯑꯃꯨꯛꯇꯪ ꯁꯤꯖꯤꯟꯅꯕ ꯀꯥꯟꯗꯩꯗ ꯏꯪꯂꯤꯁꯀꯤ ꯋꯥꯔꯗ ꯀꯌꯥ ꯆꯨꯝꯅ ꯍꯥꯏꯕ ꯍꯩꯒꯗꯒꯦ ꯍꯥꯏꯕꯗꯨ ꯃꯌꯥꯝ ꯑꯗꯨꯝ ꯈꯟꯕꯤꯌꯨ꯫ ꯃꯔꯝꯗꯤ ꯁꯤꯗꯤ ꯕꯦꯁꯤꯛꯅꯤ꯫ ꯁꯤꯒꯤ ꯃꯇꯨꯡꯗ ꯍꯧꯔꯛꯄꯗ ꯀꯩ ꯂꯩꯕ, ꯂꯣꯏꯔꯛꯄꯗ ꯀꯩ ꯂꯩꯕꯅ ꯍꯥꯏꯒꯗꯕ ꯃꯌꯥꯝ ꯂꯩꯔꯤ꯫ ꯑꯗꯣ ꯉꯁꯤꯒꯤ ꯑꯣꯏꯅꯗꯤ ꯁꯤꯒꯤ ꯁꯥꯎꯟꯁꯤꯡꯁꯤ ꯑꯩꯅ ꯀꯔꯝꯍꯥꯏꯅ ꯄꯨꯊꯣꯛꯀꯗꯒꯦ ꯍꯥꯏꯕꯗꯨ ꯍꯥꯏꯐꯦꯠ ꯌꯦꯡꯕꯤꯔꯒ ꯆꯨꯝꯅ ꯆꯨꯝꯅ ꯄꯨꯊꯣꯛꯅꯕꯒꯤ ꯑꯗꯨꯝ ꯑꯉꯥꯡꯁꯤꯡꯗ, ꯑꯗꯒꯤ ꯁꯥꯎꯟꯁꯤꯡꯁꯤ ꯐꯖꯅ ꯄꯨꯊꯣꯛꯅꯤꯡꯕ ꯏꯆꯤꯟ ꯏꯅꯥꯎꯁꯤꯡꯅ ꯄꯨꯊꯣꯛꯑꯒ ꯇ꯭ꯔꯥꯏ ꯇꯧꯕꯤꯌꯨ꯫ ꯑꯗꯨꯒ ꯁꯤ ꯐꯖꯅ ꯍꯥꯏꯕ ꯍꯩꯕ ꯃꯇꯝꯗ ꯅꯍꯥꯟꯈꯩ "thank you" ꯍꯥꯏꯔꯝꯕꯗꯣ "thank you" ꯍꯥꯏꯔꯛꯇꯣꯏꯅꯤ, ꯆꯨꯝꯅ ꯍꯥꯏꯔꯛꯇꯣꯏꯅꯤ꯫ ꯅꯍꯥꯟꯒꯤ "ꯐꯤ ꯄꯤꯔꯨꯒꯦ, ꯐꯤ ꯄꯤꯔꯨꯒꯦ" ꯍꯥꯏꯔꯝꯕꯗꯨ "ꯐꯤ ꯄꯤꯔꯨꯒꯦ" ꯍꯥꯏꯔꯛꯇꯣꯏꯅꯤ꯫ ꯑꯗꯨꯅ ꯚꯥꯏꯔꯁ ꯍꯥꯏꯔꯝꯕꯗꯨ ꯚꯥꯏꯔꯁ ꯍꯥꯏꯔꯛꯇꯣꯏꯅꯤ, ꯃꯨꯏꯚꯥ ꯍꯥꯏꯔꯝꯕꯗꯨ ꯃꯨꯏꯚꯥ ꯍꯥꯏꯔꯛꯇꯣꯏꯅꯤ꯫ ꯑꯗꯨꯗꯨꯅ ꯁꯥꯎꯟ ꯆꯨꯝꯅ ꯆꯨꯝꯅ ꯄꯨꯊꯣꯛꯑꯀꯥꯟꯗꯩꯗ ꯃꯈꯥ ꯇꯥꯕ, ꯑꯗꯒꯤ ꯏꯪꯂꯤꯁ, ꯑꯩ ꯁꯤ ꯍꯥꯏꯒꯦ, ꯑꯩ ꯉꯁꯤ ꯍꯥꯏꯖꯔꯤꯁꯦ, ꯉꯁꯥꯏ ꯍꯥꯏꯖꯕꯗꯣ, ꯏꯪꯂꯤꯁ ꯉꯥꯡꯕ ꯉꯥꯡꯗꯕꯒ ꯀꯔꯤꯝꯇ ꯃꯔꯤ ꯂꯩꯅꯗ꯭ꯔꯤ꯫ ꯁꯤꯒꯤ ꯂꯦꯚꯦꯜꯁꯤꯐꯥꯎꯗꯤ ꯁꯨꯞꯅꯒꯤ ꯁꯥꯎꯟꯁꯤꯡꯗꯨ ꯆꯨꯝꯅ ꯄꯨꯊꯣꯛꯄꯅꯤ, ꯀꯔꯝꯍꯥꯏꯅ ꯁꯥꯎꯟ ꯆꯨꯝꯅ ꯆꯤꯟꯗꯒꯤ ꯄꯨꯊꯣꯛꯀꯗꯒꯦ, ꯈꯦꯠꯅꯕ ꯀꯩ ꯂꯩ ꯍꯥꯏꯕꯗꯨ ꯁꯤꯌꯔ ꯇꯧꯖꯕꯅꯤ꯫ ꯑꯗꯨꯒ ꯅꯍꯥꯟꯈꯩ ꯏꯪꯂꯤꯁ ꯍꯥꯏꯔꯝꯕꯗꯣ ꯏꯪꯂꯤꯁ ꯍꯥꯏꯅ ꯂꯣꯏꯔꯛꯄꯗ ꯉꯁꯥꯏꯒꯤ ꯐ꯭ꯂꯁꯇ SHꯅ ꯂꯣꯏꯕꯗ ꯏꯪꯂꯤꯁꯀꯤ ꯁꯥꯎꯟꯗꯁꯨ SHꯅ ꯂꯣꯏꯗꯅ, ꯑꯗꯨꯅ Sꯅ ꯂꯣꯏꯕ ꯅꯠꯇꯕꯅꯤꯅ ꯏꯪꯂꯤꯁ ꯍꯥꯏꯇꯥꯔꯒꯁꯨ ꯆꯨꯝꯅ ꯆꯨꯝꯅ ꯋꯥꯔꯗꯁꯤꯡꯁꯦ ꯍꯥꯏꯕ ꯍꯧꯔꯛꯅꯕꯒꯤ ꯑꯍꯥꯟꯕ ꯁ꯭ꯇꯦꯞꯅꯤ ꯉꯁꯤꯒꯤꯁꯤꯅ꯫ ꯍꯌꯦꯡ ꯃꯊꯪ ꯇꯥꯕ ꯆꯥꯟꯁ ꯐꯪ ꯇꯥꯔꯒꯗꯤ ꯑꯇꯣꯞꯄ ꯄ꯭ꯔꯣꯒ꯭ꯔꯥꯝꯁꯤꯡꯗꯩꯗ ꯃꯈꯥꯗ, ꯑꯇꯣꯞꯄ ꯂꯥꯏꯚꯁꯤꯡꯗꯨꯗ ꯀꯔꯤ ꯀꯔꯤ ꯃꯈꯥ ꯇꯥꯕ ꯈꯪꯃꯤꯟꯅꯕ ꯌꯥꯒꯗꯒꯦ ꯍꯥꯏꯕꯗꯣ ꯁꯤꯌꯔ ꯇꯧꯖꯔꯛꯀꯦ꯫ ꯉꯁꯤꯒꯤꯗꯤ ꯁ꯭ꯋꯥꯏꯗ ꯑꯗꯨꯝ ꯂꯣꯏꯁꯤꯟꯅꯕ ꯇꯧꯖꯔꯒꯦ꯫ ꯑꯗꯨꯒ ꯀꯃꯦꯟ ꯄꯤꯕꯗꯩꯗ ꯑꯗꯨꯝ ꯑꯩꯈꯣꯏ ꯀꯣꯟꯅꯁꯨ ꯌꯦꯡꯖꯒꯦ꯫ ꯀꯃꯦꯟꯇ ꯀꯔꯤ ꯀꯔꯤ ꯁꯤꯌꯔ ꯇꯧꯕꯤꯅꯤꯡꯕ, ꯑꯗꯒꯤ ꯅꯨꯡꯉꯥꯏꯕ ꯅꯨꯡꯉꯥꯏꯇꯕ ꯍꯥꯏꯕꯅꯆꯤꯡꯕ ꯑꯗꯨꯝ ꯈꯪꯍꯟꯕꯤꯔꯛꯎ꯫ ꯑꯗꯣ ꯑꯩꯈꯣꯏ ꯃꯤꯌꯥꯝꯒꯤ ꯇꯥꯕꯤꯔꯤꯕꯁꯤꯡꯒꯤ ꯑꯄꯥꯝꯕ ꯀꯔꯤ ꯀꯔꯤ ꯂꯩꯕꯅꯣꯅ ꯍꯥꯏꯕꯗꯨ ꯑꯗꯨꯝ ꯑꯗꯨꯁꯨ ꯑꯊꯧꯕꯅ ꯉꯁꯥꯏꯒꯤ ꯚꯥꯋꯦꯜꯒꯤꯗꯨꯒꯤ ꯃꯥꯅ ꯀꯩꯅꯣ, ꯃꯥꯅ ꯏꯟꯇꯔꯅꯦꯁꯅꯦꯜ ꯐꯣꯅꯦꯇꯤꯛ ꯑꯜꯐꯥꯕꯦꯠꯀꯤ ꯀꯦꯔꯦꯛꯇꯔꯗꯨ ꯃꯥꯅ ꯏꯔꯒ ꯀꯃꯦꯟꯇꯁꯨ ꯌꯥꯎꯕꯤꯔꯝꯃꯦ꯫ ꯍꯣꯏ, ꯑꯁꯨꯃꯥꯏꯅ ꯍꯥꯏꯖꯕ ꯇꯥꯔꯦ꯫ ꯑꯩꯅ ꯑꯗꯒꯤ ꯕꯤꯀꯥꯁ ꯀꯩꯁꯥꯝꯕ ꯑꯦꯛꯁꯦꯟꯁꯦ ꯑꯃꯦꯔꯤꯀꯥꯟ ꯑꯣꯏꯗꯣꯏꯔꯥ? ꯕꯤꯀꯥꯁ ꯂꯦꯚꯦꯜꯁꯤꯗꯗꯤ ꯇꯁꯦꯡꯅ ꯑꯦꯛꯁꯦꯟꯁꯦ ꯑꯃꯦꯔꯤꯀꯥꯟ ꯑꯣꯏꯗꯣꯏꯔꯥ, ꯕ꯭ꯔꯤꯇꯤꯁ ꯑꯣꯏꯗꯣꯏꯔꯥ, ꯅ꯭ꯌꯨ ꯖꯤꯂꯦꯟ ꯑꯣꯏꯗꯣꯏꯔꯥ, ꯑꯁꯇ꯭ꯔꯦꯂꯤꯌꯥ ꯑꯣꯏꯗꯣꯏꯔꯥ, ꯑꯗꯒꯤ ꯏꯪꯂꯦꯟꯗꯒꯤ ꯑꯣꯏꯗꯣꯏ, ꯀꯩꯁꯨ ꯑꯗꯨꯒꯤ ꯊꯣꯛ ꯀꯩꯁꯨ ꯂꯩꯇꯦ꯫ ꯇꯧꯕꯇꯕꯨ ꯑꯩꯈꯣꯏꯅ ꯍꯧꯖꯤꯛ ꯁꯤꯌꯔ ꯇꯧꯔꯤꯁꯤꯗꯤ ꯌꯥꯝꯅ ꯕꯦꯁꯤꯛ ꯑꯣꯏꯕ, ꯁꯤꯒꯤꯅ ꯀꯟꯐ꯭ꯌꯨꯁ ꯆꯠ ꯇꯥꯔꯒꯗꯤ ꯀꯔꯝꯍꯥꯏꯅ ꯇꯧꯅꯤ ꯍꯥꯏ ꯀꯥꯟꯗꯩꯗ ꯑꯩꯈꯣꯏꯅ ꯃꯌꯥꯡ, ꯍꯥꯏꯕꯗꯤ ꯑꯩꯈꯣꯏꯒꯤ ꯍꯤꯟꯗꯤ ꯁ꯭ꯄꯤꯀꯔꯁꯤꯡꯅ ꯃꯅꯤꯄꯨꯔꯤꯗ ꯉꯥꯔꯤ ꯍꯥꯏꯌꯨ ꯍꯥꯏꯔꯒ ꯅꯥꯔꯤ ꯍꯥꯏꯔꯛꯄꯗꯣ, ꯑꯗꯨꯒꯤ ꯗꯤꯁꯇꯤꯡꯁꯟ ꯍꯥꯏꯖꯕ ꯇꯥꯔꯦ꯫ ꯑꯗꯨꯒ ꯀꯩꯅꯣꯗꯒ ꯑꯣꯏꯔꯒꯅ ꯑꯩꯈꯣꯏꯒꯤ ꯂꯒꯤ ꯁꯥꯎꯟꯒ ꯑꯗꯨꯒ ꯔꯒꯤ ꯁꯥꯎꯟꯒ ꯗꯤꯁꯇꯤꯡꯁꯟ ꯂꯩꯇꯕ ꯂꯝꯁꯤꯡꯗꯩꯗ ꯐ꯭ꯔꯥꯏ ꯔꯥꯏꯁꯀ ꯍꯥꯏꯕ, ꯂꯥꯏꯁ ꯀꯥꯏꯅ ꯍꯥꯏꯕꯒꯤ ꯑꯗꯨꯒꯨꯝꯕꯒꯤ ꯗꯤꯁꯇꯤꯡꯁꯟ ꯑꯗꯨꯃꯥꯏꯅ ꯑꯩꯈꯣꯏꯒꯤ ꯃꯩꯇꯩꯂꯣꯟ ꯁ꯭ꯄꯤꯀꯔꯁꯤꯡꯁꯤꯅ ꯏꯪꯂꯤꯁꯀꯤ ꯏꯔꯥꯏ ꯂꯥꯏꯕ ꯏꯆꯝ ꯆꯝꯕ ꯁꯥꯎꯟꯁꯤꯡꯁꯤ ꯄꯨꯊꯣꯛꯄꯗ ꯌꯥꯝꯅ ꯃꯤꯅ ꯇꯥꯕꯗ ꯀꯔꯤꯡ ꯀꯔꯥꯡꯕ ꯁꯥꯎꯟꯗꯨ ꯇꯥꯗꯅꯕꯒꯤ ꯂꯦꯚꯦꯜꯗꯨ ꯈꯛꯇꯅꯤ꯫ ꯍꯧꯖꯤꯛ ꯐꯥꯎꯕꯗꯤ ꯑꯩꯈꯣꯏꯒꯤ ꯑꯦꯛꯁꯦꯟ, ꯑꯃꯦꯔꯤꯀꯥꯟ ꯑꯦꯛꯁꯦꯟ, ꯑꯗꯒꯤ ꯕ꯭ꯔꯤꯇꯤꯁ ꯑꯦꯛꯁꯦꯟ ꯍꯥꯏꯕꯅꯆꯤꯡꯕ ꯑꯗꯨꯒꯤ ꯗꯤꯁꯇꯤꯡꯁꯟ ꯀꯩꯁꯨ ꯂꯩꯇꯦ꯫ ꯄ꯭ꯂꯁ ꯑꯗꯨꯒ ꯂꯣꯏꯅ ꯂꯣꯏꯅꯅ ꯑꯃꯦꯔꯤꯀꯥꯟ ꯑꯦꯛꯁꯦꯟꯅꯤ ꯅꯠꯇ꯭ꯔꯒ ꯕ꯭ꯔꯤꯇꯤꯁ ꯑꯦꯛꯁꯦꯟꯅꯦꯅ ꯍꯥꯏꯕꯒꯤ ꯑꯩ ꯏꯁꯥꯃꯛꯁꯨ ꯃꯗꯨꯃꯗꯤ ꯈꯪꯕ ꯅꯠꯇꯦ, ꯈꯪꯗꯦ ꯍꯥꯏꯖꯩ꯫ ꯁꯦꯡꯅꯁꯨ ꯀꯔꯤꯃꯠꯇ ꯂꯣꯠꯅꯤꯡꯉꯥꯏ ꯂꯩꯇꯦ꯫ ꯑꯗꯨ ꯑꯩ ꯈꯪꯁꯨ ꯈꯪꯗꯦ꯫ ꯇꯧꯕꯇꯕꯨ ꯑꯩꯈꯣꯏꯅ ꯄꯨꯊꯣꯛꯇꯣꯔꯤꯕ ꯁꯥꯎꯟꯗꯣ ꯃꯤꯅ ꯇꯥꯕꯗ ꯑꯩꯈꯣꯏꯒꯤ ꯃꯩꯇꯩꯂꯣꯟꯗ ꯍꯥꯏꯔꯒ, ꯃꯩꯇꯩꯂꯣꯟꯗ ꯑꯦꯛꯖꯥꯝꯄꯜꯗ ꯉꯁꯥꯏꯒꯤ ꯉꯥꯔꯤꯒꯤ ꯑꯦꯛꯖꯥꯝꯄꯜ ꯂꯩꯔꯤꯕ, ꯑꯗꯒꯤ ꯑꯩꯈꯣꯏꯒꯤꯗ ꯇꯣꯟꯒ ꯂꯩꯕ ꯀꯥꯟꯗꯨꯗꯩꯗ ꯀꯩ ꯍꯥꯏꯕꯒ ꯀꯩ ꯍꯥꯏꯕꯒꯤ ꯗꯤꯁꯇꯤꯡꯁꯟꯗꯣ ꯑꯇꯣꯞꯄ ꯐꯣꯔꯦꯅꯔ ꯑꯃꯅ ꯃꯩꯇꯩꯂꯣꯟ ꯉꯥꯡꯕ ꯃꯇꯝꯗ ꯑꯗꯨꯒꯤ ꯗꯤꯁꯇꯤꯡꯁꯟꯗꯣ ꯂꯩꯔꯛꯇꯕꯗ ꯑꯩꯈꯣꯏꯗ ꯀꯟꯐ꯭ꯌꯨꯖꯟ꯫ ꯑꯗꯨꯃꯥꯏꯅ ꯑꯩꯈꯣꯏꯅ ꯍꯥꯏꯔꯨꯕ ꯃꯇꯝꯗꯩꯗ ꯃꯣꯏꯗ ꯑꯩꯈꯣꯏꯒꯤ ꯁꯥꯒꯤ ꯁꯔꯪꯒꯨꯝꯕꯒꯤ then ꯍꯥꯏꯕꯗꯣ ꯍꯥꯏꯕ ꯃꯇꯝꯗꯨꯗꯩꯗ ꯑꯩꯈꯣꯏꯅ ꯑꯩꯈꯣꯏꯒꯤ ꯑꯗꯨ ꯑꯗꯨꯝ ꯍꯥꯏꯔꯒ then ꯍꯥꯏꯕꯗꯨꯁꯨ ꯃꯤꯟ ꯇꯧ ꯇꯥꯔꯒꯗꯤ ꯌꯥꯝꯅ ꯀꯟꯐ꯭ꯌꯨꯖꯤꯡ ꯑꯣꯏꯒꯗꯕ ꯁꯥꯎꯟ ꯈꯔ ꯂꯩ꯫ ꯑꯗꯨ ꯈꯛꯇꯪ ꯉꯁꯤ ꯑꯍꯥꯟꯕ ꯇꯥꯡꯀꯛꯁꯤꯗ ꯁꯤꯌꯔ ꯇꯧꯖꯕꯅꯤ꯫ ꯍꯧꯖꯤꯛ ꯐꯥꯎꯒꯤ ꯑꯣꯏꯅꯗꯤ ꯁꯤꯗꯩꯗ ꯀꯔꯤ ꯍꯥꯏꯅꯤ, ꯑꯦꯛꯁꯦꯟꯅꯤ, ꯑꯗꯨꯒꯤ ꯑꯦꯛꯁꯦꯟꯅꯤ ꯍꯥꯏꯕꯒꯤ ꯂꯩꯇ꯭ꯔꯤ꯫ ꯁꯤꯗꯤ ꯕꯦꯁꯤꯛ ꯑꯦꯛꯁꯦꯟꯁꯤꯗꯤ ꯈꯔ ꯌꯥꯝꯅ ꯑꯦꯗꯚꯥꯟꯁ ꯑꯣꯏꯔꯕ ꯑꯗꯨꯒꯤ ꯋꯥꯅꯤ ꯍꯥꯏꯖꯔꯤꯕ꯫ ꯑꯗꯣ ꯑꯇꯣꯞꯄ ꯀꯔꯤ ꯀꯔꯤ ꯀꯃꯦꯟꯁꯤꯡ ꯂꯩ, ꯑꯩ ꯑꯗꯨꯝ ꯈꯔ ꯌꯦꯡꯖꯒꯦ꯫ ꯆꯞꯄꯦ, very difficult. Thank you, ꯌꯥꯝ ꯅꯨꯡꯉꯥꯏꯖꯔꯦ꯫ ꯑꯗꯨꯒ ꯑꯩ ꯂꯥꯟꯕ ꯌꯥꯎꯔꯝꯗꯣꯏ ꯃꯥꯜꯂꯤ, ꯑꯩꯒꯤꯁꯦ ꯂꯥꯟꯕ ꯌꯥꯎꯔꯝꯗꯣꯏ ꯃꯥꯜꯂꯤ꯫ ꯑꯩꯒꯤ ꯆꯦꯅꯦꯜ, ꯁꯥꯎꯟ ꯆꯞꯄꯦ ꯍꯥꯏꯕ ꯑꯣꯏꯔ ꯃꯥꯜꯂꯦ꯫ ꯑꯗꯣ ꯑꯩ ꯑꯩꯈꯣꯏꯒꯤ ꯀꯩꯅꯣꯁꯤꯡꯁꯦ ꯑꯩꯅ ꯍꯧꯖꯤꯛ ꯇꯧꯔꯤꯁꯦ ꯌꯨꯝꯒꯤ ꯁ꯭ꯇꯨꯗꯤꯑꯣ ꯅꯠꯆꯗꯕꯅꯤꯅ, ꯍꯥꯏꯕꯗꯤ ꯈꯨꯠꯁꯦꯝ ꯁ꯭ꯇꯨꯗꯤꯑꯣꯗꯒꯤ ꯂꯩꯖꯕ ꯑꯩꯈꯣꯏ ꯂꯥꯞ ꯂꯥꯞꯅ ꯆꯠꯅꯔꯒ ꯇꯧꯕꯅꯤꯅ ꯀꯃꯦꯟꯁꯤꯡꯁꯦ ꯑꯩꯅ ꯂꯣꯏꯅ ꯎꯕꯒꯤ ꯈꯨꯗꯣꯡ ꯂꯩꯖꯗ꯭ꯔꯦ꯫ ꯍꯥꯏꯕꯗꯤ ꯑꯩꯅ ꯍꯧꯖꯤꯛ ꯍꯥꯏꯐꯦꯠꯇꯪ ꯌꯦꯡꯒꯦ ꯇꯧꯔꯝꯃꯦ, ꯑꯗꯣ ꯇꯦꯛꯅꯤꯀꯦꯜ ꯏꯁꯨ ꯊꯣꯛꯂꯛꯏ, ꯁꯥꯎꯟ ꯇꯥꯕ ꯌꯥꯗꯕꯅ ꯆꯤꯡꯕ꯫ ꯑꯗꯨꯅ ꯃꯔꯝ ꯑꯣꯏꯔꯒ ꯀꯣꯟꯅ ꯃꯇꯨꯡꯗ ꯑꯩ ꯑꯗꯨꯝ ꯄꯥꯔꯒ, ꯀꯃꯦꯟ ꯑꯗꯨ ꯑꯩ ꯄꯥꯔꯒ ꯃꯌꯥꯝꯒꯤ ꯑꯉꯝꯕ ꯍꯣꯠꯅꯖꯒꯦ꯫ ꯑꯗꯨꯒ ꯍꯧꯖꯤꯛꯀꯤ ꯁꯥꯎꯟꯁꯤꯡꯗꯨꯗꯤ ꯑꯩ ꯕꯦꯁꯤꯛ ꯁꯥꯎꯟꯅꯤ꯫ ꯁꯤꯁꯦ ꯂꯩꯇ ꯇꯥꯔꯒꯗꯤ ꯏꯪꯂꯤꯁꯀꯤ ꯋꯥꯔꯗ ꯑꯃ ꯑꯩꯈꯣꯏ ꯍꯥꯏꯕꯗ ꯁꯣꯏꯅ ꯁꯣꯏꯅ ꯍꯥꯏꯔꯅꯤ꯫ ꯁꯨꯝ ꯍꯥꯏꯈꯤꯕꯗ ꯑꯗꯨꯛꯀꯤ ꯃꯇꯤꯛ ꯑꯍꯣꯡꯕ ꯂꯥꯛꯀꯅꯤ꯫ ꯑꯦꯛꯖꯥꯝꯄꯜ, ꯑꯗꯨꯝ ꯌꯨꯝꯗ ꯑꯗꯨꯝ ꯏꯊꯣꯛꯑ ꯇ꯭ꯔꯥꯏ ꯇꯧꯕꯤꯌꯨꯅꯦ꯫ ꯂꯩ, Fꯅ ꯂꯣꯏꯕ ꯋꯥꯍꯩ ꯀꯌꯥꯝ ꯂꯩ, ꯑꯗꯒꯤ Vꯅ ꯍꯧꯕ ꯋꯥꯍꯩ ꯀꯌꯥꯝ ꯂꯩ꯫ ꯑꯗꯨꯅ ꯁꯤꯒꯤ ꯃꯌꯥꯝꯗꯣ ꯂꯣꯏꯅ ꯆꯨꯝꯅ "ꯊꯦꯡ ꯌꯨ"ꯅ ꯍꯥꯏꯔ ꯁꯨꯝ ꯂꯩꯗꯣꯏꯅꯤ꯫ ꯃꯔꯝ ꯑꯣꯏꯔꯒ ꯑꯩꯈꯣꯏꯒꯤ ꯁꯤꯒꯤ ꯁꯥꯎꯟ, ꯕꯦꯁꯤꯛ ꯁꯥꯎꯟ ꯃꯌꯥꯝꯁꯤ ꯈꯛꯇꯪ ꯑꯍꯥꯟꯕ ꯑꯣꯏꯅ ꯆꯨꯝꯅ ꯑꯉꯥꯡꯁꯤꯡꯅ ꯍꯥꯏꯈꯤꯕ ꯃꯇꯝꯗ ꯑꯗꯨꯛꯀꯤ ꯃꯇꯤꯛ ꯈꯦꯠꯅꯕ ꯂꯥꯛꯀꯅꯤ꯫ ꯑꯗꯨꯅ ꯁꯥꯎꯟꯁꯤ ꯍꯥꯟꯅ ꯐꯣꯀꯁ ꯇꯧꯕꯤꯔꯒ ꯍꯣꯠꯅꯔꯒ ꯃꯈꯥ ꯇꯥꯕ ꯃꯌꯥꯝ ꯒ꯭ꯔꯥꯃꯥꯔ ꯀꯩꯀꯩꯗꯨꯗꯤ ꯀꯣꯟꯅꯁꯨ ꯂꯥꯛꯀꯅꯤ꯫ ꯑꯗꯣ ꯑꯗꯨ ꯑꯃꯇꯪ ꯁꯤꯌꯔ ꯇꯧꯁꯦꯅ ꯑꯩ ꯁꯤ ꯍꯥꯏꯖꯔꯒ ꯉꯁꯤꯒꯤꯗꯤ Sounds of English exclusively for Meiteilon speaker ꯍꯥꯏꯖꯕꯁꯦ ꯁ꯭ꯋꯥꯏꯗ ꯂꯣꯏꯁꯤꯟꯖꯒꯦ꯫ ꯑꯗꯨꯒ ꯑꯅꯤꯁꯨꯕ ꯁꯔꯨꯛ ꯑꯗꯩ ꯑꯍꯨꯝꯁꯨꯕ ꯁꯔꯨꯛ ꯃꯊꯪ ꯃꯊꯪ ꯂꯥꯛꯇꯥꯔꯒꯗꯤ ꯑꯍꯦꯟꯕ ꯀꯔꯤ ꯀꯔꯤ ꯂꯩꯒꯦꯗꯣ ꯁꯤꯌꯔ ꯇꯧꯖꯒꯦ꯫ ꯁꯤ ꯑꯗꯩ ꯒ꯭ꯔꯥꯃꯥꯔꯒꯤ ꯂꯦꯚꯦꯜꯗ ꯁꯨꯡ ꯌꯧꯖꯔꯛꯄꯗꯒꯤ ꯁꯥꯎꯟ, ꯑꯩꯈꯣꯏꯗ ꯀꯟꯐ꯭ꯌꯨꯁ ꯆꯠꯄ ꯁꯥꯎꯟꯁꯤꯡꯗꯨ ꯆꯠꯇꯅꯕꯒꯤ ꯀꯣꯟꯁꯣꯅꯦꯟ ꯚꯥꯋꯦꯜ ꯍꯥꯏꯖꯕ ꯇꯥꯔꯦ꯫ ꯁꯤ ꯍꯥꯏꯔꯒ ꯑꯃꯨꯛꯀ ꯍꯟꯅ ꯃꯌꯥꯝꯗ ꯍꯥꯏꯖꯒꯦ, thank you.